Hey, Aiko. Karaidano nang nataray-taray sa lisa. Hey, lao, chakki ba yaroy na? Lao ba? Cici, kaidaurage? Aswaibukta thokke. Haugatse. Dapurel. Aigi isa nupisi, nang na paningba matamda phaba, chainingba matamda chaiba yaba nupine na khanbra ba? Ha, khanba yabra ba? Dapurel. Ngasidi aigi ningba pumnamuk thonglai. Matam kuina ningjarakpa manglan. Ngasidi mangphaunare. Ngasidi aina tawjaruba phattaba pumnamak. Sembiba mapumana aibu thaujanbirani. Nang pumnamak yahabra natra. Ai chatkiba yahabra natra. Ai chatlage. Nang na karigi taray-taray sa kadawriba. Satpa tarabasu. Isa nupi memthoiga satpa tabata. Kaino Dapurel na khalise. Laikhata na maangkhragadaba. Ngasi sini, hayeng sini, tamba ngamtaba aigi punsini. Memthoi. Dapurel na kanbiduna. Aishu, ako'y miyamgi marakta. Momonok tu na hingba pangjaribani. Hujikti nang aise khud ki khud chani ka chapanarabani. Dapurel na khubi aina khudongbine khudcha ani se thadokna ba yadabagu nang aigi punsina hingliba makai thadokna ba yararoye. Puren, sana ba tawrusi? Yumda ning tijana potharusi lao. Lao.
이붕어 그라이드노 낭디야 너희 바봉 여우라니 나 아무도 웅덕호다나 Pabungdo parina lo wacha kharba natro. Ai athuba thabam le ima kuiroi. Ai cha lema. 하이마 너희 바봉 여우라니 nga이 코이미 낭보 아스 톡방강인데 그 마시보 마시디 시다간 톡비로 이붕어디 진짜 독히브라. 오 짤람다잉 학당두다 폰 아마 라인에 뻘뻘 찌엔그래 에, 까얌 루브 타박 노네. 꾸이로 해람미 꾸이로 해람미 뭐 바옹 상곰시 레이레스 타모. 이해, 나이코네. 그이 레이라기 이붕어디 뭐 하고 크라보. 하고 크라바니 마디 마부 아무한네 exam 타나나보 호네라로이 하이브로. 마망기디 슈마 상암드레 하이드나. 맨 exam 피후드레 하이데네. 마상암드레 하이비 pausu 아이원다마데 강을럭디. 뭐 바봉도 파우 피게다버수네 까 해는 ngamba natabani나 isa nupana pirura noni piraktabani 에, 이붕어. 넌디 까이드노. Pabung ai pari hobuk ta chauge taun. 짤루로. 가리도 영영 톡고. Hoi pabung. 마마. 이붕어 씨 혹시하가 만에디네. 망원다 아홍 뭐물리. 마시 까리기노. adunini mo babong mana men exam hexakidaba numito adudagi mase wangango basu yayati adudagi masi khudingi ungduna adumle aduga na han kaino madu karigi ingon haidriba moi babung tholaga wari se saragi adna aina no madu yadi pareba supatra basu isa matumdeni ne nang section man deko nang section man de Kaigino nang naibu mafamsida kaurise. Nangga aiga mikup amta wari sanabagi matam pidrise kaigino. Nangga iga wari sanabagi kanapsina kaino. Adudi nangna aigi thawai kanbirambagi pandamna kaino. Adudi miyaiba moina mateng pangnamani. Aishu mine. Adushu leisabi. Nangna pakhang. Pakhang leisabi maridura pamisa. Aidi pangal sonbine. Nupigi mapokdo poklubana. Dapurel gi mafamda ichil sina wahi ama phauba ining tamna haibagi thauna leite. Adu kai doraba. Nangse thamoy am kalle. Migi awaба su kaim khangde. Nangga iga gi punsi se lambi tongale. Lambi tongala basu aigi thamoy gi wa matangdi. Haina ba matam pibiyo. Nang nasa kai shu totok patawdraba natro. Tawdre. Adubu aina hingbagi kanaba se kaino. Menthoi. Aigi thawai kanbiramba nangna. Aigi wa ama phoktabidraga. Ai hingbagi kanaba leite. Menthoi. Nang hoje awaba khanma matam nati.
ꯑꯗꯨꯗꯤ ꯑꯩꯒꯤ ꯋꯥꯍꯩꯁꯦ ꯅꯐꯝꯗ ꯐꯣꯡꯗꯣꯛꯅꯕꯒꯤ ꯃꯤꯀꯨꯞ ꯑꯝꯇꯪ ꯄꯤꯕꯤꯌꯨ. ꯗꯥꯄꯨꯔꯦ, ꯅꯪꯒꯤ ꯋꯥꯈꯜ, ꯅꯪꯒꯤ ꯄꯨꯟꯁꯤ ꯑꯩ ꯌꯥꯝ ꯀꯜꯂꯛꯑꯦ. ꯑꯩ ꯅꯪꯕꯨ ꯅꯪ ꯍꯤꯗꯥꯛ ꯆꯥꯡ ꯅꯥꯏꯅ ꯆꯥꯔꯤꯕ ꯅꯠꯇ꯭ꯔꯣ? ꯗꯣꯛꯇꯔꯅ ꯄꯤꯕ ꯑꯦꯗꯚꯥꯏꯁꯇꯣ ꯀꯥꯎꯅꯤꯀꯣ. ꯑꯩꯈꯣꯏ ꯁꯅꯩꯈ꯭ꯌꯥꯒꯤ ꯃꯥꯏꯊꯣꯡ ꯑꯁꯤ ꯍꯟꯗꯛꯇꯤ ꯈꯪꯐ ꯐꯖꯔꯝꯃꯤꯍꯦ. ꯃꯥꯏꯊꯣꯡ ꯑꯁꯤ ꯁꯤꯠ ꯅꯥꯜꯂꯝꯃꯤꯍꯦ ꯏꯇꯥꯎ. ꯍꯦꯔꯥ ꯏꯇꯥꯎꯕꯤ, ꯀꯩꯅꯣ ꯅꯪ ꯉꯥꯡꯉꯤꯗꯨꯕꯣ? ꯍꯟꯗꯛ ꯄ꯭ꯂꯥꯁꯇꯤꯛ ꯁꯔꯖꯔꯤ ꯇꯧꯕꯗ ꯁꯦꯜ ꯂꯥꯛ ꯆꯪꯉꯦ ꯍꯥꯏꯕꯁꯤ ꯅꯪ ꯈꯪꯉꯤꯕ ꯅꯠꯇ꯭ꯔꯣ? ꯅꯠꯇ꯭ꯔꯅꯦ ꯁꯅꯩꯈ꯭ꯌꯥ? ꯀꯩꯅꯣ ꯑꯩꯗꯤ ꯑꯩꯈꯣꯏ ꯁꯅꯩꯈ꯭ꯌꯥꯁꯦ ꯁꯨꯃꯥꯏꯅ ꯐꯖꯔꯛꯀꯅꯤ ꯍꯥꯏꯕꯁꯦ ꯁꯨꯡꯊꯥꯕꯨ ꯊꯥꯖꯔꯨꯗ꯭ꯔꯕꯅꯤ. ꯁꯅꯩꯈ꯭ꯌꯥ, ꯑꯩꯈꯣꯏ ꯃꯇꯝ ꯀꯌꯥꯒꯤ ꯃꯃꯥꯡꯗꯒꯤ ꯊꯤꯔꯛꯄ ꯅꯨꯄꯥꯗꯣ ꯑꯥꯗ ꯂꯩꯍꯧꯔꯦ. ꯑꯩꯈꯣꯏ ꯏꯃꯤꯠꯃꯛꯅ ꯎꯔꯛꯑꯕꯅꯤ. ꯅꯨꯄꯤ ꯑꯃꯁꯨ ꯌꯥꯎꯏ ꯁꯥꯔ. ꯐꯣꯇꯣꯁꯨ ꯀꯥꯞꯄꯛꯑꯦ ꯁꯥꯔ. ꯍꯣꯏ, ꯃꯈꯣꯏ ꯈꯨꯗꯤꯡꯃꯛ ꯔꯦꯗꯤ ꯂꯩꯌꯣ. ꯑꯩ ꯃꯊꯛ ꯀꯥꯔꯨꯈꯤꯒꯦ. ꯅꯥꯎꯆꯥ, ꯏꯃꯨꯡꯗ ꯑꯝꯇ ꯆꯪꯉꯛꯑꯣ. ꯀꯩꯗꯧꯔꯒꯦ ꯆꯤꯆꯦ? ꯑꯝꯇ ꯆꯪꯉꯛꯑꯣ. ꯀꯩꯗꯧꯔꯒꯦ ꯆꯤꯆꯦ? ꯍꯥ? ꯀꯩꯗꯧꯔꯒꯦꯕ? ꯁꯦ, ꯀꯣꯛꯁꯦ ꯑꯝꯇ ꯄꯥꯏꯔꯛꯑꯣ. ꯆꯤꯆꯦ, ꯅꯪ ꯀꯩꯗꯧꯔꯒꯦ ꯍꯥꯏꯕꯅꯦ? ꯅꯪ ꯀꯩꯗꯧꯔꯒꯦ ꯍꯥꯏꯕꯅꯦ? ꯇꯨꯃꯤꯟꯅ ꯁꯨꯝ ꯂꯩꯔꯤꯁꯦ. ꯅꯥꯎꯆꯥ, ꯑꯩ ꯉꯁꯤꯁꯦ ꯅꯣꯏ ꯗꯥꯄꯨꯔꯦꯜꯒꯤ ꯊꯃꯣꯏ ꯁꯣꯛꯄ ꯋꯥꯍꯩ ꯑꯃꯈꯛ ꯍꯥꯏꯔꯨꯔꯦ. ꯀꯩꯅꯣ ꯆꯤꯆꯦ ꯅꯪꯗꯤ? ꯗꯥꯄꯨꯔꯦꯜꯗ ꯀꯩ ꯍꯥꯏꯔꯨꯏꯕ? ꯅꯪꯁꯦ ꯌꯥꯝ ꯐꯠꯇꯕ ꯃꯤꯅꯦ ꯅꯪ. ꯑꯁ, ꯅꯥꯎꯆꯥ, ꯀꯣꯛꯅ ꯀꯣꯛ ꯆꯤꯛꯄꯅꯦ. ꯅꯪꯅ ꯃꯔꯣꯜ ꯑꯃ. ꯑꯗꯣ ꯍꯥꯏꯌꯣꯕ. ꯀꯩ ꯑꯃꯨꯛ ꯍꯥꯏꯔꯨꯏꯅꯣꯕ? ꯁꯦ, ꯍꯥꯏꯔꯛꯑꯣ ꯍꯥꯏꯕ. ꯍꯩ ꯕꯦꯝꯃ, ꯅꯕꯥꯅꯤ ꯀꯔꯤ ꯋꯥꯔꯤ ꯁꯥꯔꯤꯅꯣ? ꯕꯦꯝꯃ, ꯃꯦꯝꯊꯣꯏ, ꯄꯨꯟꯁꯤꯗ ꯃꯤꯒꯤ ꯇꯧꯕꯤꯃꯟ ꯈꯛ ꯀꯥꯎꯕ ꯌꯥꯗꯦꯀꯣ. ꯅꯪꯒꯤ ꯄꯨꯟꯁꯤꯁꯦ ꯁꯨꯃꯥꯏꯅ ꯑꯣꯏꯔꯛꯀꯅꯤ ꯍꯥꯏꯕꯁꯦ ꯏꯄꯥꯗꯤ ꯈꯛ ꯊꯥꯖꯔꯨꯗꯦ. ꯐꯔꯦ, ꯏꯄꯥ ꯋꯥꯍꯩꯒꯦ. ꯑꯩꯈꯣꯏ ꯅꯪ ꯄꯨꯄꯨꯗ ꯌꯨꯝꯗ ꯍꯟꯅꯕ ꯍꯥꯏꯅ ꯍꯥꯏꯔꯨꯕꯅꯤ. ꯑꯗꯨꯕꯨ ꯄꯨꯄꯨꯅ ꯌꯥꯔꯛꯇ꯭ꯔꯦ. ꯑꯩꯈꯣꯏ ꯃꯇꯝ ꯈꯔ ꯁꯤꯗ ꯂꯩꯊꯗꯕ ꯌꯥꯔꯣꯏꯗꯧꯔꯤ. ꯐꯔꯦ ꯐꯔꯦ. ꯑꯗꯣ ꯅꯪ ꯍꯤꯗꯥꯛ ꯂꯥꯡꯊꯛꯀꯗꯣ ꯆꯥꯡ ꯅꯥꯏꯅ ꯆꯥꯎꯀꯣ. ꯌꯦꯡꯉꯣꯏ, ꯑꯩ ꯋꯥ ꯈꯔ ꯍꯥꯏꯒꯦ ꯃꯨꯟꯅ ꯇꯧ. ꯐꯔꯕꯁꯨ ꯐꯠꯇ꯭ꯔꯕꯁꯨ ꯑꯩꯁꯦ ꯑꯣꯐꯤꯁꯥꯔ ꯑꯃꯅꯤ. ꯂꯥꯏꯔꯤꯛꯇꯒꯤ ꯂꯥꯏꯁꯨꯗꯒꯤ ꯑꯁꯨꯛ ꯋꯥꯅ ꯄꯤꯁꯛ ꯄꯤꯛꯂꯤꯉꯩꯗꯒꯤ ꯍꯣꯠꯅꯃꯤꯟꯅꯔꯛꯂꯒ ꯈꯥꯡꯉꯨ ꯊꯛꯇ ꯑꯁꯣꯏꯕ ꯑꯃꯈꯛꯇꯒꯤ
ꯄꯨꯝꯅꯃꯛꯁꯤꯡꯗꯣ ꯑꯔꯦꯝꯕꯗ ꯃꯥꯡꯍꯟꯈꯤꯕ ꯑꯩ ꯄꯥꯝꯗꯦ ꯃꯣꯏ ꯄꯥꯎꯅꯅꯦ ꯏꯕꯨꯡꯉꯣꯒꯤꯗꯃꯛꯇ ꯍꯣꯠꯅꯖꯕꯁꯦ ꯑꯩꯁꯨ ꯂꯣꯏꯅ ꯈꯪꯉꯤ ꯑꯩꯁꯨ ꯃꯃꯥ ꯑꯃ ꯑꯣꯏꯅ ꯍꯣꯠꯅꯗꯕꯗꯤ ꯅꯠꯇꯦꯗꯅ ꯁꯣꯏꯔꯛꯂꯕꯗꯤ ꯅꯉꯣꯟꯗ ꯅꯠꯇꯅ ꯀꯅꯥꯗꯅꯣ ꯇꯥꯏꯅꯗꯧꯔꯤꯕꯁꯤ ꯑꯗꯨ ꯑꯩꯁꯨ ꯍꯣꯠꯅꯕ ꯌꯥꯕ ꯍꯣꯠꯅꯔꯤꯗꯅ ꯌꯦꯡꯉꯨꯅꯦ ꯁꯔꯀꯥꯔꯒꯤ ꯊꯕꯛ ꯑꯃ ꯇꯧꯖꯔꯝꯕꯗꯨꯁꯨ ꯇꯣꯛꯊꯦꯛꯑꯔꯒ ꯏꯆꯥꯒꯤꯗꯃꯛꯇꯅꯤ ꯏꯆꯥꯅ ꯂꯨꯌꯦꯅ ꯈꯟꯗꯅ ꯑꯩꯁꯨ ꯂꯦꯡꯗꯅ ꯂꯩꯔꯒ ꯍꯣꯠꯅꯔꯤꯗꯅ ꯁꯤꯗꯩ ꯍꯦꯟꯕ ꯑꯩ ꯀꯔꯤ ꯇꯧ ꯍꯥꯏꯅꯣ ꯍꯥ ꯁꯤꯗꯒꯤ ꯍꯦꯟꯕ ꯑꯩ ꯀꯔꯤ ꯇꯧ ꯍꯥꯏꯕꯅꯣꯕ ꯏꯕꯨꯡꯉꯣ ꯉꯥꯏꯈꯣ ꯏꯄꯥ ꯉꯁꯤꯗꯤ ꯋꯥ ꯈꯔ ꯍꯪꯒꯦ ꯁꯦꯡꯅ ꯈꯨꯝꯃꯨꯀꯣ ꯍꯥꯏꯕꯤꯌꯨ ꯄꯥꯕꯨꯡ ꯅꯪꯁꯦ ꯌꯥꯝꯅ ꯑꯦꯛꯇꯤꯚ ꯑꯣꯏꯔꯝꯕ ꯅꯨꯄꯥ ꯑꯃꯅꯤ ꯑꯗꯨꯒ ꯍꯧꯖꯤꯛꯅ ꯁꯣꯟꯖꯨ ꯃꯥꯟꯖꯨꯅꯗꯅ ꯅꯠꯇꯦ ꯅꯪꯁꯤꯕꯨ ꯀꯔꯤ ꯇꯧꯔꯒꯦꯕ ꯀꯔꯤ ꯅꯨꯡꯉꯥꯏꯇꯕ ꯌꯥꯎꯔꯒꯦꯕ ꯑꯩ ꯀꯩꯁꯨ ꯇꯧꯗꯦ ꯄꯥꯕꯨꯡ ꯏꯕꯨꯡꯉꯣ ꯅꯪꯁꯦ ꯑꯩꯒꯤ ꯑꯃꯠꯇ ꯄꯣꯛꯆꯕ ꯏꯆꯥꯅꯤ ꯏ ꯃꯇꯨꯡꯗꯒꯤ ꯆꯥꯎꯅꯅꯕ ꯏꯄꯥꯅ ꯅꯪꯕꯨ ꯌꯣꯛꯂꯛꯄꯅꯤꯅꯦ ꯅꯪ ꯃꯁꯛ ꯃꯨꯟꯅ ꯈꯪꯉꯤ ꯁꯦ ꯏꯄꯥꯗ ꯂꯣꯠꯀꯅꯨ ꯁꯦꯡꯅ ꯈꯨꯝꯃꯨ ꯁꯦ ꯁꯦꯡꯅ ꯈꯨꯝꯃꯨ ꯄꯥꯕꯨꯡ ꯑꯁꯦꯡꯕꯅꯤ ꯑꯩ ꯀꯩꯁꯨ ꯇꯧꯗꯦ ꯑꯗꯨꯒ ꯀꯔꯤꯒꯤ ꯑꯩꯅ ꯌꯨꯝ ꯑꯁꯤꯗ ꯍꯜꯂꯛꯄ ꯃꯇꯝꯗ ꯅꯪꯒꯤ ꯅꯁꯥꯗꯨꯗ ꯏꯍꯩ ꯍꯩꯅꯤꯡꯗꯕ ꯃꯇꯧ ꯎꯠꯂꯤꯕ ꯅꯁꯥꯗꯨ ꯏꯁꯣꯟ ꯁꯣꯟꯊꯅ ꯇꯨꯁꯣꯟ ꯃꯥꯟꯁꯣꯟꯅꯅ ꯂꯩꯕꯗꯣ ꯏꯄꯥ ꯎꯏꯅꯦ ꯄꯥꯕꯨꯡ ꯑꯩꯒꯤ ꯋꯥꯈꯜꯁꯦ ꯌꯥꯝ ꯅꯨꯡꯉꯥꯏꯇꯦ ꯄꯣꯊꯥꯐꯝ ꯈꯪꯗꯦ ꯇꯁꯦꯡꯅ ꯑꯩ ꯌꯥꯝ ꯋꯥꯏ ꯄꯥꯕꯨꯡ ꯑꯗꯨꯕꯨ ꯀꯔꯤꯒꯤꯅꯣ ꯍꯥꯏꯌꯣꯕ ꯏꯄꯥꯗ ꯍꯥꯏꯌꯣ ꯅꯪꯒꯤ ꯅꯤꯡꯕ ꯊꯨꯡꯍꯟꯒꯦ ꯈꯟꯗꯨꯅ ꯏꯄꯥꯁꯤ ꯂꯩꯔꯤꯕꯅꯦ ꯄꯥꯕꯨꯡ ꯂꯥꯛꯑꯣ ꯂꯥꯛꯑꯣ ꯆꯪꯉꯣ ꯂꯥꯛꯑꯣ ꯀꯨꯏꯔꯦꯗ ꯏꯆꯥꯁꯤꯡꯁꯦ ꯑꯩꯈꯣꯏꯗꯒ ꯂꯥꯛꯈꯤꯗꯕꯁꯦ ꯍꯛꯆꯥꯡꯗꯤ ꯀꯩꯁꯨ ꯊꯣꯏꯗꯣꯛꯄ ꯇꯧꯗ꯭ꯔꯦꯀꯣ ꯀꯩꯁꯨ ꯊꯣꯏꯗꯣꯛꯄ ꯇꯧꯗ꯭ꯔꯦ ꯏꯃꯥ ꯈꯪꯗ꯭ꯔꯤꯗ ꯏꯕꯦꯝꯃ ꯑꯅꯥꯕ ꯍꯥꯏꯕꯁꯤꯃꯇꯪ ꯂꯩꯔꯝꯗ꯭ꯔꯒꯗꯤꯅꯦ ꯌꯥꯝ ꯐꯒꯗꯕꯅꯦ ꯐꯔꯦ ꯐꯔꯦ ꯅꯪꯒꯤ ꯑꯅꯥꯕꯗꯨꯗꯤ ꯗꯥꯛꯇꯔꯅ ꯀꯔꯤꯅꯤ ꯍꯥꯏꯔꯛꯑꯒꯦ ꯏꯃꯥ ꯑꯩꯒꯤ ꯑꯅꯥꯕꯒꯤ ꯃꯇꯥꯡꯁꯦ ꯏꯃꯥꯒ ꯁꯥꯟꯅꯅꯤꯡꯕ ꯋꯥꯔꯤ ꯑꯃꯈꯛ ꯂꯩꯕꯒꯤ ꯅꯨꯄꯤ ꯃꯆꯥ ꯑꯅꯤꯁꯤꯗꯤ ꯀꯅꯥ ꯀꯅꯥꯅꯣ ꯃꯣꯏ ꯄꯥꯕꯨꯡ ꯏꯆꯥꯁꯤꯡꯁꯤꯅꯤ ꯑꯩꯒꯤ ꯃꯇꯦꯡ ꯍꯦꯛ ꯍꯦꯛ ꯄꯥꯡꯉꯤ ꯍꯥꯏꯕꯗꯣ ꯈꯨꯡꯒꯪꯗꯒꯤꯅꯦ ꯃꯥꯃ ꯆꯥꯎꯕꯟ ꯍꯣꯏꯗ ꯂꯩꯕꯅꯦ ꯑꯗꯨꯒ ꯃꯦꯝꯊꯣꯏ ꯃꯥꯡꯗ ꯐꯝꯃꯤꯕ ꯄꯥꯕꯨꯡꯁꯦ ꯁꯤꯅꯅꯦ ꯄꯨꯔꯦꯟꯒꯤ ꯄꯥꯕꯨꯡꯅꯤ ꯊꯕꯛ ꯃꯐꯝꯗ ꯑꯩꯅ ꯂꯩꯈꯤꯅ ꯍꯥꯏꯕꯗꯣ ꯄꯥꯕꯨꯡ ꯈꯨꯔꯨꯝꯖꯔꯤ ꯌꯥꯔꯦ ꯌꯥꯔꯦ ꯑꯗꯨꯒ ꯃꯃꯥ ꯅꯆꯥꯅꯨꯄꯥꯗꯨꯕꯨ ꯃꯁꯥ ꯉꯝꯗꯦ ꯍꯥꯏꯕꯗꯨꯕꯨ ꯍꯥ ꯗꯥꯄꯨꯔꯦ ꯀꯩꯁꯨ ꯊꯣꯏꯗꯣꯛꯄ ꯇꯧꯕ ꯅꯠꯇꯦꯗ ꯏꯕꯦꯝꯃ ꯍꯟꯗꯛ ꯃꯔꯛꯁꯤ ꯃꯥꯁꯦ ꯆꯥꯅꯤꯡ ꯊꯛꯅꯤꯡꯕꯁꯤ ꯏꯐꯥꯎ ꯐꯥꯎꯗꯦꯗꯅ ꯆꯥꯕꯁꯦ ꯏꯟꯊꯤ ꯅꯨꯡꯉꯥꯏꯅ ꯏꯆꯥ ꯆꯥꯗ꯭ꯔꯦ ꯑꯗ ꯃꯁꯥꯁꯦ ꯈꯔ ꯁꯣꯟꯊꯕ ꯃꯥꯜꯂꯦ ꯑꯗꯨꯅꯅꯤ ꯏꯃꯥ ꯄꯥꯕꯨꯡ ꯅꯆꯥ ꯋꯥ ꯑꯝꯇ ꯍꯥꯏꯌꯨꯅꯦ ꯍꯥꯏꯌꯨꯅꯦ ꯏꯀꯥꯏꯔꯨꯅꯨ ꯏꯆꯥꯅ ꯍꯥꯏꯅꯤꯡꯕꯗꯣ ꯑꯝꯇ ꯍꯥꯏꯌꯨ ꯏꯃꯥ ꯋꯥꯐꯝꯁꯦ 이봉아, ꯅꯪ ꯅꯁꯥꯗꯣ ꯀꯩꯁꯨ ꯇꯧꯗ꯭ꯔꯦꯀꯣ? ꯀꯩꯁꯨ ꯊꯣꯏꯗꯣꯛꯄ ꯇꯧꯗ꯭ꯔꯦ. ꯕꯦꯝꯃ, ꯀꯩꯅꯣ ꯅꯪꯅ ꯍꯥꯏꯅꯦꯗꯨꯕꯨ ꯍꯥꯏꯔꯣ. 하유네, 그림도 이까이로노. 이마, ꯑꯩꯈꯣꯏꯁꯨ ꯌꯨꯝꯗ ꯍꯟꯒꯗꯕꯁꯨ ꯀꯨꯏꯗ꯭ꯔꯦ. ꯑꯗꯨꯅ 이마나 짜닝ꯕ ꯑꯝꯇꯪ ꯄꯤꯖꯅꯤꯡꯉꯦ ꯍꯥꯏꯗꯨꯅ ꯆꯦꯆꯦꯅ ꯁꯨꯝ ꯍꯥꯏꯕ. ꯑꯗꯨꯗ 이마나 ꯀꯩ ꯆꯥꯅꯤꯡꯒꯦꯅ ꯁꯨꯝ 이히, 아두디. 아이나 한거다보니네. 아두 오이라가나 하우베 메타 짜미나라가 로이레다나. 노이부 그럼 간 한부 따르기. 이마, 마tamdi leptriye. Adubu pangkuidi kuigadaba mandre. Oh, 노이네 핵 짜트링에다 짜미나 바이두니. 고. 아이라이. 담아게. 이따 어떤 애 비코봐. 그리. 아이기 폴로 걸어메. 이따기 폴로 또 와저게 봐. 아이 폴로 또 떠주게. юм도 빠샤게 하게 또 봐. 할로.
ꯑꯩ ꯑꯦꯕꯥꯁ ꯍꯣꯁꯄꯤꯇꯥꯜ ꯃꯃꯥꯡꯗ ꯂꯩꯔꯦ ꯍꯥ ꯌꯧꯔꯛꯑꯦꯕ ꯑꯣ ꯐꯔꯦ ꯐꯔꯦ ꯑꯩ ꯉꯥꯏꯖꯔꯝꯃꯒꯦ ꯍꯣꯏ ꯊꯝꯖꯔꯒꯦ ꯇꯥꯎ ꯌꯥꯝ ꯅꯨꯡꯉꯥꯏꯖꯔꯦ ꯑꯩꯁꯦ ꯅꯨꯡꯁꯤꯕ꯭ꯔꯥ ꯅꯨꯡꯁꯤꯗꯦ ꯑꯗꯨꯗꯤ ꯀꯌꯥꯝ ꯅꯨꯡꯁꯤꯗꯦ ꯈꯪꯗꯦ ꯃꯤꯀꯨꯞꯁꯤꯗ ꯁꯤꯔꯁꯨ ꯌꯥꯔꯦ ꯀꯩꯒꯤꯅꯣ ꯑꯗꯨꯗꯤ ꯑꯩꯅ ꯈ꯭ꯋꯥꯏꯗꯒꯤ ꯄꯥꯝꯖꯕ ꯃꯤꯀꯨꯞꯇꯣ ꯇꯥꯅꯤꯡꯊꯦꯝ ꯍꯧꯖꯤꯛꯁꯤꯅꯦ ꯃꯇꯧ ꯀꯔꯝꯅ ꯑꯩꯅ ꯈ꯭ꯋꯥꯏꯗꯒꯤ ꯅꯨꯡꯁꯤꯖꯕ ꯃꯍꯥꯛꯇꯨꯒꯤ ꯇꯝꯄꯥꯛꯇꯅꯦ ꯑꯩꯅ ꯍꯤꯞꯄ ꯐꯪꯖꯔꯤꯕꯁꯦ ꯃꯁꯤꯃꯨꯛ ꯅꯨꯡꯉꯥꯏꯕ ꯃꯁꯤꯃꯨꯛ ꯄꯥꯝꯖꯕ ꯃꯤꯀꯨꯞ ꯄꯨꯟꯁꯤꯗ ꯑꯃꯨꯛ ꯍꯟꯅ ꯂꯥꯛꯀꯅꯤ ꯊꯥꯖꯗ꯭ꯔꯦ ꯗꯥꯄꯨꯔꯦꯜ ꯀꯩꯅꯣ ꯑꯩ ꯗꯥꯄꯨꯔꯦꯜꯕꯨ ꯎꯅꯅꯤꯡꯗꯨꯅ ꯊꯤꯔꯛꯄꯅꯦ ꯀꯔꯤ ꯂꯩꯔꯦ ꯗꯥꯄꯨꯔꯦꯜꯒꯤ ꯀꯩ ꯂꯩꯔꯦ ꯍꯥꯏꯕ ꯋꯥꯍꯩꯗꯨꯅ ꯑꯩꯒꯤ ꯆꯤꯝꯕꯥꯜꯁꯦ ꯐꯨꯖꯤꯟꯗꯨꯅ ꯊꯝꯕꯤꯔꯦ ꯗꯥꯄꯨꯔꯦꯜ ꯑꯩ ꯃꯐꯝꯁꯤꯗ ꯀꯨꯏꯅ ꯂꯩꯒꯗꯕ ꯃꯥꯟꯗ꯭ꯔꯦ ꯄꯥꯕꯨꯡꯅ ꯌꯨꯝ ꯍꯟꯅꯕ ꯍꯥꯏꯔꯦ ꯗꯥꯄꯨꯔꯦꯜ ꯑꯩꯒꯤ ꯄꯨꯟꯁꯤꯁꯦ ꯌꯥꯝ ꯆꯝꯅ ꯏꯔꯥꯡ ꯂꯥꯡꯅ ꯂꯩꯖꯔꯝꯕꯅꯤ ꯑꯗꯨꯕꯨ ꯗꯥꯄꯨꯔꯦꯜꯒ ꯊꯦꯡꯅꯔꯨꯕꯗꯒꯤ ꯅꯧꯅ ꯄꯣꯛꯂꯛꯂꯤꯕ ꯑꯩꯒꯤ ꯄꯨꯟꯁꯤꯁꯦ ꯃꯥꯏꯀꯩ ꯏꯆꯝ ꯆꯝꯕꯒꯨꯝ ꯇꯧꯈ꯭ꯔꯦ ꯀꯔꯝꯕ ꯄꯨꯟꯁꯤꯅ ꯑꯩꯒꯤ ꯏꯟꯇꯔꯦꯁꯅꯣ ꯍꯥꯏꯕꯁꯨ ꯑꯩ ꯈꯪꯗ꯭ꯔꯦ ꯑꯩ ꯗꯥꯄꯨꯔꯦꯜꯗ ꯋꯥꯍꯩ ꯑꯃꯇꯪ ꯍꯪꯅꯤꯡꯗꯨꯅ ꯊꯤꯔꯛꯄꯅꯤ ꯗꯥꯄꯨꯔꯦꯜ ꯑꯩꯕꯨ ꯁꯨꯃꯥꯏꯅ ꯁꯨꯝ ꯀꯌꯥꯝ ꯋꯥꯅ ꯍꯤꯡꯈꯣ ꯍꯥꯏꯕꯅꯣ ꯅꯪꯒꯤ ꯊꯃꯣꯏꯗ ꯐꯥꯎꯔꯤꯕ ꯏꯍꯨꯜꯗꯣ ꯑꯩꯁꯨ ꯈꯪꯉꯤ ꯑꯗꯨꯕꯨ ꯃꯦꯝꯊꯣꯏ ꯑꯩꯗꯤ ꯌꯨꯝ ꯄꯥꯜꯂꯔꯣꯏ ꯀꯅꯥꯒꯤ ꯃꯐꯝꯗꯁꯨ ꯑꯋꯥꯕ ꯄꯤꯅꯤꯡꯗ꯭ꯔꯦ ꯑꯩꯅ ꯅꯪꯒꯤ ꯅꯤꯡꯕ ꯊꯨꯡꯍꯟꯕꯁꯨ ꯉꯝꯗ꯭ꯔꯦ ꯃꯦꯝꯊꯣꯏ ꯑꯗꯨꯒꯤ ꯁꯔꯨꯛꯄꯨꯗꯤ ꯌꯨꯝꯗ ꯍꯜꯂꯒ ꯄꯥꯕꯨꯡꯅ ꯍꯥꯏꯕ ꯏꯜꯂꯣ ꯑꯩꯒꯤ ꯍꯧꯈ꯭ꯔꯕ ꯄꯨꯟꯁꯤ ꯋꯥꯔꯤꯗ ꯅꯪ ꯏꯟꯇꯔꯦꯁ ꯂꯧꯒꯅꯨ ꯐꯔꯦ ꯗꯥꯄꯨꯔꯦꯜꯒꯤ ꯐꯤꯔꯦꯞꯅ ꯑꯗꯨ ꯌꯧꯈ꯭ꯔꯕꯅꯤꯅ ꯑꯩ ꯀꯩꯁꯨ ꯍꯥꯏꯔꯔꯣꯏ ꯑꯗꯨꯕꯨ ꯑꯔꯣꯏꯕ ꯑꯣꯏꯅ ꯑꯩ ꯗꯥꯄꯨꯔꯦꯜꯒꯤ ꯃꯐꯝꯗ ꯀꯩꯒꯨꯝꯕ ꯑꯝꯇ ꯅꯤꯖꯒꯦ ꯌꯥꯕꯤꯗꯕ ꯇꯧꯕꯤꯒꯅꯨ ꯀꯩꯅꯣ ꯅꯪꯒꯤ ꯑꯄꯥꯝꯕꯗꯣ ꯍꯥꯏꯌꯣ ꯑꯩ ꯉꯝꯅꯕ ꯍꯣꯠꯅꯒꯦ ꯗꯥꯄꯨꯔꯦꯜ ꯑꯩꯅ ꯌꯨꯝꯗ ꯍꯟꯈ꯭ꯔꯕ ꯃꯇꯨꯡ ꯄꯨꯟꯁꯤꯁꯦ इचिक चिक्ख꯭ꯔꯅꯤ ꯗꯥꯄꯨꯔꯦꯜꯒꯁꯨ ꯎꯅꯕ ꯐꯪꯉꯔꯣꯏ ꯗꯥꯄꯨꯔꯦꯜꯒ ꯇꯅꯧꯕꯤꯒ ꯎꯅꯈꯤꯕ ꯐꯝꯃꯤꯟꯅꯈꯤꯕ ꯃꯐꯝꯁꯤꯡꯗꯨꯗ ꯑꯩꯕꯨ ꯄꯨꯕꯤꯗꯨꯅ ꯅꯣꯏꯕꯥꯅꯤꯒꯤ ꯍꯧꯈꯤꯕ ꯄꯨꯟꯁꯤ ꯋꯥꯔꯤꯁꯤꯡꯗꯣ ꯑꯩꯉꯣꯟꯗ ꯂꯤꯕꯤꯌꯨ ꯃꯗꯨꯅ ꯑꯩꯒꯤ ꯑꯆꯤꯛꯄꯗ ꯃꯦꯟꯈꯠꯆꯗꯨꯅ ꯄꯨꯟꯁꯤꯁꯦ ꯂꯦꯟꯖꯔꯨꯔꯒꯦ ꯗꯥꯄꯨꯔꯦꯜ ꯐꯔꯦ ꯅꯪꯒꯤ ꯃꯗꯨꯅ ꯑꯋꯥꯕ ꯀꯣꯛꯀꯅꯤ ꯍꯥꯏꯔꯕꯗꯤ ꯑꯩ ꯅꯪꯕꯨ ꯅꯣꯡꯃ ꯁꯣꯏꯗꯅ ꯄꯨꯒꯦ ꯅꯪ ꯌꯨꯝ ꯆꯠꯂꯣ ꯃꯤꯅ ꯎꯈ꯭ꯔꯒ ꯐꯖꯗꯦ ꯀꯩꯗꯧꯔꯒꯦ ꯗꯥꯄꯨꯔꯦꯜ ꯇꯅꯧꯕꯤ
Dapurel! Dapurel, kaino nang taydubo? Nang nasumay sum tawraga, ayam nung idea. Se, haugatlo. Haugatlo se. ꯃꯐꯝꯁꯤꯗꯅꯦ ꯃꯥꯅ ꯅꯨꯡꯇꯤ ꯅꯨꯃꯤꯠ ꯈꯨꯗꯤꯡꯒꯤ ꯏꯁꯤꯡ ꯁꯣꯛꯄ ꯂꯥꯛꯈꯤꯕꯗꯣ ꯑꯗꯨꯕꯨ ꯃꯥ ꯉꯁꯤꯗꯤ ꯂꯥꯛꯇ꯭ꯔꯦ ꯃꯥꯒꯤ ꯈꯣꯟꯖꯦꯜ ꯇꯥꯈꯤꯗꯕꯁꯨ ꯀꯨꯏꯔꯦ ꯃꯦꯝꯊꯣꯏ ꯃꯥꯒꯤ ꯅꯨꯡꯁꯤꯕ ꯈꯣꯟꯖꯦꯜꯗꯨꯅ ꯇꯥꯅꯤꯡꯊꯦꯝ ꯍꯥꯏꯅ ꯑꯃꯨꯛꯇꯪ ꯀꯧꯕꯤꯔꯛꯂꯕꯗꯤ ꯑꯩꯅ ꯀꯌꯥꯗ ꯄꯦꯟꯖꯒꯅꯤ Dapurel, Tanobina, Dapurel bu thamoy sengna nungsijabagum. Kanagumbi amana, Dapurel gi thamoy bu ikai khumnana, cheksinna, phiji da kisi kiduna, thamjage hairak-labadi. Dapurel na mahak adubu laushinbiba ngamgadra. Hayo. Se, hayo. ꯃꯦꯝꯊꯣꯏ ꯑꯍꯣꯡꯕ ꯅꯥꯏꯕ ꯍꯥꯏꯕꯁꯦ ꯃꯤꯑꯣꯏꯕꯒꯤ ꯂꯩꯇꯦꯡꯅꯤ ꯍꯥꯏꯅꯩ ꯑꯗꯨꯕꯨ ꯉꯁꯤꯗꯤ ꯑꯩꯒꯤ ꯏꯐꯝꯗꯗꯤ ꯇꯝꯂꯝꯗ꯭ꯔ ꯃꯥꯜꯂꯦ Haukraba warido, pumnamak kaukthokduna. Tunggi lemhauriba, punsigi kharasu khanbiyo. ꯃꯐꯝꯁꯤꯗꯅꯦ ꯃꯤꯐꯠꯇ ꯃꯌꯥꯝꯒꯤ ꯈꯨꯖꯤꯟ ꯊꯧꯔꯥꯡꯅ ꯑꯩꯒꯤ ꯈꯨꯠꯁꯤꯅ ꯑꯩꯒꯤ ꯇꯅꯧꯕꯤꯕꯨ ꯃꯉꯛ ꯀꯛꯇꯨꯅ ꯍꯥꯠꯈꯤꯕ ꯊꯧꯗꯣꯛꯁꯤꯡꯗꯣ ꯁꯨꯝ ꯅꯤꯡꯁꯤꯡꯉꯒ ꯂꯩꯔꯗꯤ ꯍꯛꯆꯥꯡꯗꯣ ꯁꯨꯝ ꯁꯣꯛꯆꯜꯂꯛꯑꯅꯤꯌꯦ ꯁꯨꯃꯥꯏꯅ ꯁꯨꯝ ꯅꯤꯡꯁꯤꯡꯗꯨꯅ ꯂꯩꯔꯒ ꯗꯥꯄꯨꯔꯦꯜꯒꯤ ꯍꯛꯆꯥꯡꯗꯣ ꯅꯣꯡꯃ ꯅꯣꯡꯃꯒꯤ ꯐꯤꯕꯝ ꯁꯨꯝ ꯁꯣꯛꯆꯜꯂꯛꯀꯗꯣꯏꯅꯦ ꯃꯦꯝꯊꯣꯏ ꯅꯤꯡꯁꯤꯡꯕ ꯃꯍꯥꯛꯇꯨꯅ ꯑꯩꯒꯤ ꯊꯃꯣꯏꯁꯦ ꯀꯞꯍꯜꯂꯦ ꯌꯥꯝꯅꯁꯨ ꯋꯥꯍꯜꯂꯦ ꯊꯃꯣꯏꯁꯦ ꯃꯆꯦꯠ ꯃꯆꯦꯠ ꯇꯥꯍꯜꯂꯦ ꯑꯩꯁꯨ ꯄꯨꯝꯅꯃꯛ ꯈꯪꯉꯦ ꯑꯩꯁꯨ ꯊꯃꯣꯏ ꯄꯥꯜꯂꯦ ꯅꯨꯡꯁꯤꯕ ꯃꯁꯛ ꯈꯪꯉꯦ ꯑꯗꯨꯕꯨ ꯍꯧꯈ꯭ꯔꯕ ꯑꯃꯨꯛ ꯍꯟꯅ ꯊꯣꯛꯂꯛꯂꯔꯣꯏꯗꯕ ꯊꯧꯗꯣꯛꯁꯤꯡ ꯑꯗꯨ ꯁꯨꯝ ꯅꯤꯡꯁꯤꯡꯕꯒꯤ ꯃꯍꯨꯠꯇ ꯌꯥꯔꯦ ꯃꯈꯥ ꯇꯥꯔꯛꯑꯅꯨ ꯆꯠꯁꯦ ꯀꯩꯒꯤꯅꯣ ꯑꯗꯨꯛ ꯃꯨꯟꯅ ꯌꯦꯡꯉꯤꯗꯤ ꯑꯗꯨꯕꯨꯔꯣ ꯗꯥꯏꯅꯤꯡ ꯇꯦꯕꯜꯁꯦ ꯌꯦꯡꯕꯒꯤ ꯄꯦꯟꯗꯕ ꯃꯐꯝꯁꯤꯗꯅꯦ ꯄꯨꯟꯁꯤꯒꯤ ꯑꯔꯣꯏꯕ ꯃꯥꯒ ꯎꯅꯐꯝ ꯍꯥꯏꯕꯗꯣ ꯑꯣꯏꯈꯤ ꯑꯩꯅ ꯃꯥꯕꯨ ꯀꯥꯎꯊꯣꯛꯄ ꯉꯝꯗꯦ ꯃꯦꯝꯊꯣꯏ ꯗꯥꯄꯨꯔꯦꯜ ꯑꯩꯁꯨ ꯈꯪꯉꯦ ꯅꯪꯒꯤ ꯑꯋꯥꯕꯗꯣ ꯄꯨꯝꯅꯃꯛꯇꯣ ꯅꯤꯡꯁꯤꯡꯂꯨꯕꯒꯤ ꯀꯥꯟꯅꯕꯅ ꯀꯩꯅꯣ ꯗꯥꯄꯨꯔꯦꯜꯅꯅꯦ ꯄꯨꯝꯅꯃꯛꯇꯣ ꯃꯥꯡꯍꯟꯈ꯭ꯔꯣ ꯍꯧꯈ꯭ꯔꯕ ꯑꯃꯨꯛ ꯍꯟꯅ ꯍꯜꯂꯛꯑꯣ ꯍꯥꯏꯕ ꯌꯥꯔꯔꯣꯏꯗꯕ ꯊꯧꯗꯣꯛꯁꯤꯡ ꯑꯗꯨꯅ ꯄꯣꯠꯂꯨꯝ ꯑꯃ ꯑꯣꯏꯍꯟꯕꯗꯤ ꯃꯦꯝꯊꯣꯏ ꯑꯩꯁꯨ ꯈꯪꯉꯤ ꯄꯨꯝꯅꯃꯛꯇꯣ ꯑꯩꯅ ꯀꯔꯝꯅ ꯀꯥꯎꯒꯅꯤ ꯀꯥꯎꯒꯦ ꯈꯜꯂꯛꯄ ꯃꯤꯀꯨꯞꯇꯨꯗ
ꯅꯤꯡꯁꯤꯡꯕ ꯃꯍꯥꯛꯇꯨꯅ ꯃꯥꯡꯍꯦꯛꯇꯃꯛ ꯊꯥꯔꯦ. ꯗꯥꯄꯨꯔꯦꯜꯅ ꯉꯁꯤ ꯆꯠꯂꯨꯔꯤꯕ ꯎꯔꯨꯔꯤꯕ ꯄꯨꯝꯅꯃꯛ ꯑꯣꯏꯊꯣꯛꯄ ꯌꯥꯔꯣꯏꯗꯕ ꯉꯔꯥꯡꯒꯤ ꯃꯪꯂꯥꯟ ꯉꯥꯛꯇꯅꯦ. ꯗꯥꯄꯨꯔꯦꯜꯒꯤ ꯍꯧꯈꯤꯕ ꯅꯨꯡꯉꯥꯏꯕ ꯃꯤꯀꯨꯞ ꯈꯨꯗꯤꯡꯃꯛ ꯑꯃꯨꯛ ꯍꯟꯅ ꯍꯟꯖꯤꯟꯅꯕ ꯍꯣꯠꯅꯕꯅ ꯑꯩꯒꯤꯗꯤ ꯏꯊꯧꯗꯥꯡꯅꯦ. ꯗꯥꯄꯨꯔꯦꯜ, ꯉꯁꯤ ꯑꯩꯅ ꯅꯪꯒꯤ ꯅꯃꯥꯡꯗ ꯂꯦꯞꯂꯤꯕꯁꯦ ꯅꯪꯒꯤ ꯑꯁꯦꯡꯕ ꯂꯝꯕꯤꯅꯦ. ꯂꯟꯅꯦ ꯈꯟꯕꯤꯕ ꯉꯝꯂꯔꯣꯏꯗ꯭ꯔꯥ? Sa thambiro ay bu nang githa
ꯅꯨꯡꯁꯤꯕ ꯆꯥꯃ ꯆꯥꯃꯅ ꯃꯍꯨꯠ ꯁꯤꯟꯕ ꯆꯠꯅꯕꯤꯅꯤ ꯇꯥꯏꯕꯪꯒꯤ ꯍꯧꯅꯁꯥꯅꯤ ꯅꯨꯡꯁꯤꯕꯒꯤ 사탄비로 이부 ನಂಗೆ ಥಮೋಯ್ಯಾಯ್ದ ತಂಬಾಚಮಾನಿ ಪಾಲ್ಗು ಲೇಕ ಫನ್ನ ಫನ್ನ ए ममा ꯀꯔꯤ ꯍꯥꯏꯒꯦ 사바는 로이래 아이 아무게 이루자 토기게 이봉 어디 허걸크라보 ꯍꯧꯒꯠꯍꯧꯗ꯭ꯔꯤꯕꯅꯤ ꯍꯧꯒꯠꯍꯧꯗ꯭ꯔꯤꯕꯅꯤ 파레 파레 아이 허도기고 이봉어 낭부 미캅 톡들어봐네 에이 허그 마마 가다이 딜레이 아무튼 쫑우네 ꯑꯣ ꯇꯥꯔꯦ ꯇꯥꯔꯦ ꯍꯩꯃꯥ ꯀꯩꯗꯧꯔꯦ ꯃꯣꯏ ꯄꯥꯕꯨꯡ 이루ꯖꯅꯦꯅ ꯆꯠꯈ꯭ꯔꯒ ꯎꯪ ꯂꯩꯔꯝꯃꯤꯁꯤꯅ ꯀꯩꯗꯧꯔꯒꯦꯕ 이봉어 씨 한덕 다 오머리시다 까리까리 또기블레 ꯀꯩꯗꯧꯔꯒꯦ ꯍꯥꯏꯁꯤꯕꯨ ꯀꯩꯁꯨ ꯇꯧꯗꯦꯅ 이봉어 씨 깐내 나버 걷고 야우키브라버 ꯀꯩꯅꯣꯅꯦ ꯃꯣꯏ ꯄꯥꯕꯨꯡ ꯆꯨꯝꯅ ꯁꯨꯝ ꯃꯁꯥ ꯅꯨꯡꯉꯥꯏꯇꯕ ꯅꯠꯇꯅ ꯑꯇꯩ ꯀꯩꯁꯨ ꯂꯩꯇꯦ ꯀꯩꯅꯣ 파레 파레 아이 샤레 아무튼 이루자 토기고 ꯍꯩꯃꯥ 아이부 거위바부 바보 아이 난가 와리 어루버 맞대 사나세네 꼬구네 바봉 가리 와리 아루브노 헥테 딱비요 한덕 이끄이끄이잖아 다 머리 망하시기 마능다 이붕어도 까리까리 도키부 야위 바봉 그슈 토이도부 토키부디 레이테나 파리 năng 아이군데 미남게 하는 간거노 năng 이사가 뛰나보니 이사구머니 아이는 앙이세 못났다 ngasi aina ibungogi ka da sangbu matamda ibungogi hakchangda ta pham thoktaba operation gu tawkhibagi mami khara babui maramdo nang khanglabadi ngalinga sida khanawuna fai pari che pari nang ipa da sengna mukta khumu 가리군바 아이나 싱너리버시 오이름라바디 셰파리 낭 이파드 시행농도 쿠무시 셰 아묵도 쿠모바 바봉 토키바 턱독싱도 농마 누미당 아마 Lekha tana mangkhragadaba ngasi sini hayeng sini tamba ngamdraba aigi punsine Mem Thoi dapuril na kanbiduna
ꯉꯁꯤꯗꯤ ꯑꯩꯁꯨ ꯅꯈꯣꯏ ꯃꯌꯥꯝꯒꯤ ꯃꯔꯛꯇ ꯃꯣꯃꯣꯟ ꯅꯣꯛꯇꯨꯅ ꯍꯤꯡꯕ ꯐꯪꯖꯔꯕꯅꯤ ꯍꯧꯖꯤꯛꯇꯤ ꯑꯩꯁꯨ ꯅꯤꯡꯕ ꯊꯨꯡꯂꯦ ꯑꯗꯨꯒ ꯅꯪꯒꯤꯁꯨ ꯅꯤꯡꯕ ꯊꯨꯡꯂꯕꯅꯤꯅ ꯑꯩ ꯆꯠꯈꯤꯕ ꯌꯥꯔꯕ ꯅꯠꯇ꯭ꯔꯣ ꯅꯪꯅ ꯀꯔꯤꯒꯤ ꯇꯔꯥꯏ ꯇꯔꯥꯏ ꯆꯠꯀꯗꯧꯔꯤꯕ ꯆꯠꯄ ꯇꯥꯔꯕꯁꯨ ꯏꯆꯥꯅꯨꯄꯤ ꯃꯦꯝꯊꯣꯏꯒ ꯂꯣꯏꯅꯅ ꯆꯠꯈꯤꯒꯗꯕꯅꯤ ꯍꯧꯖꯤꯛꯇꯤ ꯅꯪ ꯑꯩꯁꯦ ꯈꯨꯠꯀꯤ ꯈꯨꯠꯁꯥ ꯑꯅꯤꯒ ꯆꯞ ꯃꯥꯟꯅꯔꯕꯅꯦ ꯃꯦꯝꯊꯣꯏ Oi, kena lei. Mem thoi lei bro. Hai, am ta tholau la. Ta bro noi bo. Lau la. Ima, kakhatpiro. Kakhatpiro ima. Oi, kakhat ta balai di. 이마 가갓비로 밤슬라오 Ai noi sidane, pham balak manate. Ai noi sida khongkun bok tan buzanate. 가이노 이마나 하이비리두보 Isa khoi di khungang dagi lakmani cham cham bane na khallure. Aduga noi di wai ne lang thak tana. Isa bu pangtha laga moi them tawdana. Isa dagi kana ba yam lawri boy ya. Ha, kana ba ga yam lawri boy ya. Bema, waridu khara ingna tapna khanasi. Haima, kari gi ingna tamna khandaba no. Masida mangjari base ai isa khaktani. Adu yam to ba ngamongani habidi khallu de ne tada. Ima, thogdoktuda aikhoi khaktagi iral su sibigano. Kariya, noi na pana sa manaraga senkhiba natro. Ha, noi na pana sa manaraga senkhiba natra imiya. He mama, yare to. Tumin nung tulayo. Kari gi tumin lay bano. Kari gi tumin lay doi noi mi. 다부렐 와리싱도 이마다 마릭스 umnalbiyo Liu, wari singdo amta sithadana liu. Amata sithaba yaro. 이마 바봉 ꯊꯣꯛꯈ꯭ꯔꯤꯕ ꯊꯧꯗꯣꯛꯁꯤꯗ ꯃꯦꯝꯊꯣꯏ ꯄꯥꯕꯨꯡ ꯈꯣꯏꯒꯤ ꯃꯔꯥꯜ ꯑꯝꯇ ꯂꯩꯇꯦ ꯅꯨꯃꯤꯠꯇꯣ Ibungo, chalo. Nama si yum de purgong to chalo. Hai mama, yum de chalo. Imagi bungo. Nang se imagi amatta poksa bai sani ne. Nang na tawri ji mayam pende ko. Ima bu kari oyo hai bano. 이마 또세 애기 씨 떠오디요 그래서 칼로르 노바 이마 씨 윰다 차실로 Dada, ai loi na khangi. Ta de ogi marali te heba. Kana le jitrba singda. Thamoi singna mating pang bangamba. Isha gi wakhalbu mapa mu ni chok thoksi. Adubu isha mu ibanina penjeda ba haibaduni. Mem thoe. Ipa nangondar nungaitaba pendab karisu leite. Adubu wa matangdi Isadagi nijagi. Nang amuhana purin gu unana bu honagano. Nang bu aina lana lobagi wafam dinati. Nang ga thengna base Isagi mafamda laibak leita bugum na thui. Aina hajari base Isana wakhan tabirabadi. Please matungda phattaba thoktana nabani.
ꯏꯕꯦꯝꯃ ꯀꯩꯁꯨ ꯈꯜꯂꯨꯅꯨꯗ ꯏꯆꯥꯁꯤꯗꯤ ꯑꯩꯈꯣꯏꯅ ꯂꯥꯜꯂꯨꯕꯁꯨ ꯅꯠꯇꯦꯗꯅ ꯄꯨꯝꯅꯃꯛꯁꯦ ꯇꯥꯏꯕꯪ ꯁꯦꯝꯕꯤꯕ ꯃꯄꯨ ꯃꯥꯅꯗꯤ ꯄꯨꯝꯅꯃꯛ ꯈꯪꯉꯝꯒꯅꯤ ꯄꯥꯕꯨꯡ ꯌꯨꯝꯗ ꯍꯜꯂꯁꯤꯕ ꯑꯩ ꯃꯐꯝꯁꯤꯗ ꯂꯩꯕꯁꯦ ꯌꯥꯝ ꯋꯥꯔꯦ ꯄꯥꯕꯨꯡ ꯏꯆꯥꯅꯕꯨ ꯂꯩꯅꯤꯡꯗ꯭ꯔꯗꯤ ꯍꯜꯂꯁꯨ ꯑꯗꯨ ꯅꯨꯡꯉꯥꯏꯗ ꯑꯗꯨꯕꯨ ꯋꯥꯔꯤꯁꯦ ꯄꯨꯄꯨꯗ ꯑꯃꯨꯛꯇꯪꯗꯤ ꯁꯥꯔꯝꯈꯤꯒꯦ ꯅꯥꯎꯆꯥ ꯑꯩꯈꯣꯏꯁꯦ ꯃꯐꯝꯁꯤꯗ ꯂꯥꯛꯑꯝꯃꯣꯏꯗꯕꯅꯤ ꯆꯤꯆꯦ ꯃꯤꯅ ꯐꯅ ꯉꯥꯡꯂꯕꯁꯨ ꯆꯩꯔꯕꯁꯨ ꯅꯪ ꯅꯥꯕ ꯐꯔꯛꯄꯁꯦ ꯁꯤꯗꯒꯤ ꯍꯦꯟꯅ ꯅꯨꯡꯉꯥꯏꯕ ꯑꯃꯃꯨꯛ ꯂꯩꯇ꯭ꯔꯦ ꯑꯩꯒꯤꯗꯃꯛ ꯅꯪꯒ ꯄꯥꯕꯨꯡꯒꯅ ꯋꯥꯔꯤꯕ ꯗꯥꯄꯨꯔꯦꯜꯒꯤꯗꯃꯛꯇ ꯗꯥꯄꯨꯔꯦꯜꯒꯤ ꯄꯥꯕꯨꯡꯒ ꯏꯃꯥꯒꯅ ꯋꯥꯖꯕ ꯅꯥꯎꯆꯥ ꯑꯩꯁꯦ ꯁꯤꯔꯝꯕꯅ ꯍꯦꯟꯅ ꯐꯩ ꯆꯤꯆꯦ ꯀꯩꯅꯣ ꯅꯪ ꯉꯥꯡꯉꯤꯗꯨꯕꯣ ꯅꯪꯁꯦ ꯑꯩꯒꯤꯗꯃꯛꯇꯗꯤ ꯑꯩꯈꯣꯏꯒꯤ ꯂꯩꯈꯤꯗ꯭ꯔꯕ ꯏꯃꯥꯗꯨꯃꯛꯅꯦ ꯈꯟꯖꯔꯤꯕꯅꯦ ꯆꯤꯆꯦ ꯑꯩ ꯅꯪ ꯌꯥꯝ ꯅꯨꯡꯁꯤꯌꯦ ꯆꯤꯆꯦ ꯃꯦꯝꯊꯣꯏ ꯑꯩꯅ ꯅꯪꯕꯨ ꯃꯐꯝ ꯑꯁꯤꯗ ꯂꯥꯛꯇꯕ ꯌꯥꯗꯦ ꯍꯥꯏꯅ ꯀꯧꯔꯤꯕꯁꯦ ꯅꯪ ꯑꯩꯕꯨ ꯂꯥꯟꯅ ꯈꯟꯒꯅꯨ ꯇꯁꯦꯡꯕꯒꯤꯗꯤ ꯊꯧꯗꯣꯛꯇꯣ ꯑꯩꯅ ꯊꯣꯛꯍꯟꯈꯤꯕꯅꯤ ꯅꯪ ꯏꯃꯥꯕꯨ ꯂꯥꯟꯅ ꯂꯧꯒꯅꯨꯀꯣ ꯏꯃꯥꯒꯤꯗꯤ ꯃꯆꯥ ꯃꯊꯟꯇꯅꯤ ꯀꯔꯝꯅꯗꯤ ꯅꯨꯡꯉꯥꯏꯔꯝꯒꯅꯤ ꯗꯥꯄꯥꯔꯤ ꯑꯩꯁꯨ ꯂꯣꯏꯅ ꯈꯪꯉꯦ ꯏꯃꯥꯒꯤ ꯊꯃꯣꯏꯗ ꯐꯥꯎꯔꯤꯗꯣ ꯑꯩ ꯏꯃꯥꯅ ꯉꯥꯡꯕꯗꯣ ꯑꯩ ꯊꯃꯣꯏꯗ ꯀꯩꯁꯨ ꯊꯝꯗꯦ ꯄꯨꯝꯅꯃꯛ ꯑꯩꯒꯤ ꯏꯔꯥꯜ ꯉꯥꯛꯇꯅꯦ ꯗꯥꯄꯥꯔꯤ ꯇꯥꯏꯕꯪ ꯁꯦꯝꯕꯤꯕ ꯃꯄꯨ ꯃꯥꯅ ꯑꯩꯕꯨ ꯑꯁꯣꯟꯕ ꯏꯃꯨꯡ ꯑꯃꯗ ꯄꯣꯛꯍꯟꯕꯤꯔꯝꯃꯦ ꯏꯊꯛꯇ ꯏꯕꯨꯡ ꯑꯃ ꯏꯈꯥꯗ ꯏꯄ꯭ꯋꯥ ꯑꯃꯇꯪ ꯄꯤꯕꯤꯔꯝꯃꯕꯗꯤ ꯃꯁꯤ ꯌꯧꯅꯁꯨ ꯋꯥꯔꯝꯃꯣꯏꯗꯕꯅꯤ ꯃꯦꯝꯊꯣꯏ ꯀꯔꯤꯒꯤꯅꯣ ꯅꯪꯅ ꯊꯃꯣꯏ ꯑꯗꯨꯛ ꯁꯣꯛꯂꯤꯕꯗꯨꯕꯣ ꯅꯕꯨꯡ ꯑꯃ ꯂꯩꯇꯦ ꯅꯨꯄꯥ ꯑꯃ ꯂꯩꯇꯦ ꯍꯥꯏꯕꯒꯤ ꯀꯔꯤꯒꯤ ꯅꯨꯡꯉꯥꯏꯇꯕ ꯐꯥꯎꯔꯤꯕꯅꯣ ꯑꯩ ꯂꯩꯔꯤꯁꯤꯗꯤ ꯍꯥꯏꯌꯨꯅꯦ ꯅꯪ ꯀꯔꯤ ꯄꯥꯝꯃꯤ ꯅꯪꯒꯤ ꯑꯄꯥꯝꯕꯗꯣ ꯑꯩꯉꯣꯟꯗ ꯍꯥꯏꯌꯨ ꯅꯪꯒꯤ ꯅꯤꯡꯕ ꯁꯣꯏꯗꯅ ꯊꯨꯡꯍꯟꯒꯅꯤ ꯃꯦꯝꯊꯣꯏ ꯅꯪ ꯄꯨꯔꯦꯟꯒꯤꯗꯃꯛ ꯀꯔꯤ ꯇꯧꯅꯤꯡꯕꯅꯣ ꯗꯥꯄꯥꯔꯤ ꯅꯍꯥꯟꯗꯣ ꯗꯥꯄꯨꯔꯦꯜꯒꯤ ꯄꯥꯕꯨꯡꯅ ꯗꯥꯄꯨꯔꯦꯜꯒꯤ ꯄꯨꯟꯁꯤꯗꯒꯤ ꯂꯥꯞꯅ ꯆꯠꯈ꯭ꯔꯣ ꯍꯥꯏꯔꯝꯃꯦ ꯑꯗꯨꯕꯨ ꯗꯥꯄꯥꯔꯤ ꯅꯆꯜꯒꯤ ꯊꯃꯣꯏꯁꯤꯅ ꯈꯟꯖꯩ ꯗꯥꯄꯨꯔꯦꯜꯕꯨ ꯋꯥꯈꯜ ꯅꯨꯡꯉꯥꯏꯅ ꯊꯝꯕ ꯉꯝꯒꯗꯕꯗꯤ ꯇꯥꯏꯕꯪ ꯄꯥꯟꯁꯤꯗ ꯑꯩ ꯈꯛꯇꯅ ꯉꯝꯒꯅꯤ ꯑꯩ ꯗꯥꯄꯨꯔꯦꯜꯕꯨ ꯌꯥꯝ ꯅꯨꯡꯁꯤꯌꯦ ꯗꯥꯄꯥꯔꯤ ꯑꯩ ꯗꯥꯄꯨꯔꯦꯜꯒꯤꯗꯃꯛꯇ ꯈꯨꯗꯤꯡꯃꯛ ꯇꯧꯕ ꯉꯝꯒꯅꯤ ꯗꯥꯄꯥꯔꯤ ꯅꯆꯟꯕꯨ ꯅꯨꯡꯁꯤꯕꯤꯔꯕꯗꯤ ꯗꯥꯄꯥꯔꯤꯅ ꯅꯆꯟꯒꯤꯗꯃꯛꯇ ꯃꯇꯦꯡ ꯑꯃꯇ ꯄꯥꯡꯕꯤꯌꯨ ꯅꯆꯟꯕꯨ ꯅꯨꯡꯁꯤꯕꯤꯔꯕꯗꯤ ꯗꯥꯄꯨꯔꯦꯜꯕꯨ ꯅꯆꯟꯒꯤꯗꯃꯛꯇ ꯑꯣꯏꯍꯟꯕꯤꯌꯨ ꯗꯥꯄꯥꯔꯤ ꯑꯩ ꯍꯌꯦꯡ ꯈꯨꯡꯒꯪꯗ ꯍꯟꯈ꯭ꯔꯅꯤ ꯑꯗꯨꯕꯨ ꯑꯩ ꯃꯉꯣꯟꯗꯗꯤ ꯍꯥꯏꯔꯝꯃꯔꯣꯏꯒꯦ ꯐꯔꯦ ꯆꯠꯅꯕ ꯇꯧꯔꯁꯤꯔꯥ ꯍꯣꯏ ꯑꯩꯅ ꯄꯨꯝꯅꯃꯛ ꯐꯅꯕ ꯁꯤꯜꯂꯛꯑꯒꯦ ꯍꯣꯏ ꯗꯥꯄꯥꯔꯤ ꯑꯩ ꯆꯠꯂꯒꯦ ꯑꯣꯇꯣꯗ ꯍꯥꯞꯆꯜꯂꯝꯃꯣ ꯈꯥꯇꯣ ꯅꯨꯃꯤꯠꯁꯨ ꯂꯩꯊꯈꯤꯗꯣꯔꯦ ꯑꯩꯈꯣꯏ ꯑꯃꯨꯛ ꯌꯧꯖꯔꯨꯈꯤꯒꯦ ꯐꯅꯤ ꯐꯅꯤ ꯄꯨꯄꯨ
ꯑꯩꯈꯣꯏ ꯑꯃꯨꯛ ꯆꯠꯆꯔꯨꯈꯤꯒꯦ ꯆꯠꯂꯨꯔꯣ ꯆꯠꯂꯨꯔꯣ ꯄꯨꯄꯨ ꯍꯣꯏ ꯆꯠꯆꯔꯨꯈꯤꯒꯦ ꯍꯣꯏ ꯆꯠꯂꯨꯔꯣ ꯆꯠꯂꯨꯔꯣ 가또 아무 여기로 ꯍꯣꯏ ꯍꯣꯏ ꯐꯅꯤ ꯐꯅꯤ 이자사 너희 나바 예고 야되고 머럭머럭도 나오고 ꯍꯣꯏ ꯄꯨꯄꯨ ꯍꯣꯏ ꯄꯨꯄꯨ ꯄꯨꯄꯨ ꯆꯠꯂꯨꯈꯤꯒꯦ 머럭머럭도 아무 액 나오 ꯍꯣꯏ ꯄꯨꯄꯨ ꯄꯥꯕꯨꯡ ꯑꯝꯇ ꯈꯥꯝꯕꯤꯌꯨ ꯑꯝꯇ ꯈꯥꯝꯕꯤꯌꯨ ꯄꯥꯕꯨꯡ ꯀꯩꯗꯧꯔꯒꯦ ꯆꯦ ꯅꯪ ꯑꯃꯨꯛ ꯍꯟꯅ ꯄꯨꯔꯦꯟꯒ ꯎꯅꯅꯕ ꯍꯣꯠꯅꯒꯅꯨ ꯅꯪꯒ ꯊꯦꯡꯅꯕꯁꯦ ꯏꯁꯥꯒꯤ ꯃꯐꯝꯗ ꯂꯥꯏꯕꯛ ꯂꯩꯇꯕꯒꯨꯝꯅ ꯊꯣꯛꯏ 가나가나노 속부라 이봉은 속부라 가나가나노 아니 가나노 어이 năng 아무나 누피두고 우나부 야로이 पाबुंग सिदी एक्सीडेंट मागी मरा लेते 마기 말아 너트러시 마기 핵 탕너럭버드기 낭원데 톡리부 프로블렘 맘세 낭 강디 생나 하이브다 마학세 낭게 핵 탕너루보다 낭세 나마이 속박 빠로 이데 미니 강브라 पाबुंग असुक चावखलब मतम सिदा पाबुंग ना हाइबिरिबदुबु 아이나 하이리버시니 마코기 뭉기 와클 낭기 꼭두다 모네 정은베 야로이 마시더기 마카타락라버디네 아이부 파티 하이베 야로이 पाबुंग इमा आई कैसु खंदे तौबदबु थौदोक्सिदा मेमथोयगी मराल कैसु लेते ꯑꯩꯈꯣꯏꯅ ꯍꯥꯏꯕꯗꯤꯅꯦ ꯃꯦꯝꯊꯣꯏꯒ ꯅꯪꯒ ꯂꯣꯏꯅꯕꯁꯦ ꯁꯨꯡꯄꯥꯝ ꯄꯥꯝꯗꯦ ꯁꯨꯡꯌꯥ ꯌꯥꯔꯣꯏ ꯍꯥꯏꯕꯅꯤꯅꯦ पाबुंग आई सानी साबु अय नंग नतिंदो योथरग फजन मुन खलो सिदा हनन वांगांग बगी मसाक लेती पुरेंगी मसादा खुलायम थादने हिंग फाबा हाइजबो होय होजिगैना तोरप प्लान मथंग मथंग यम मा वैन हातो के खलदे भाग नाना सिरमनी मा वैन तराई तराई हाट कदब नथि मा बो कम थेंग वन खिनी व्हाट द व्हाट खिनी मदुदता ऐ पियंगनी सनक्या होजी मु मखा ताबसिना करी करम प्लान होय होजी मखा ताबदी पुरेनगी ये थक पांबो मोरिबा पारी पारीबु ऐगी मियु एनबा ओइरोइदबा वानीदा सनक्या पारीबु अखोइगी रक्त तिलहनबा हाइबसि ओइरोइदा होय करियबा होजिकी मतम सिदबु सेना ngamdaba करी ले ऐगी मखा ताबा प्लान मथंग मथंग किया सनक्याना सि तौ हाइबदा तौजबा
ꯃꯗꯨꯗꯅ ꯑꯩꯈꯣꯏꯒꯤ ꯏꯊꯧꯗꯥꯡ ꯑꯣꯏꯖꯔꯤꯕꯅꯤ ꯅꯈꯣꯏ ꯈꯨꯗꯤꯡꯃꯛ ꯑꯩꯅ ꯍꯥꯏꯕ ꯊꯕꯛ ꯂꯣꯏꯅ ꯇꯧ ꯍꯣꯏ ꯁꯅꯀ꯭ꯌ ꯃꯗꯨ ꯈꯛꯇꯅ ꯅꯈꯣꯏ ꯈꯨꯗꯤꯡꯃꯛꯀꯤ ꯑꯐꯕ ꯂꯣꯏꯅ ꯑꯣꯏꯒꯅꯤ ꯅꯪ ꯑꯃꯨꯛ ꯍꯟꯅ ꯄꯨꯔꯦꯟꯒ ꯎꯅꯅꯕ ꯍꯣꯠꯅꯒꯅꯨ ꯅꯪꯒ ꯊꯦꯡꯅꯕꯁꯦ ꯏꯁꯥꯒꯤ ꯃꯐꯝꯗ ꯂꯥꯏꯕꯛ ꯂꯩꯇꯕꯒꯨꯝꯅ ꯊꯣꯛꯏ ꯂꯥꯏꯕꯛ ꯂꯩꯇꯕꯒꯨꯝꯅ ꯊꯣꯛꯏ ꯂꯥꯏꯕꯛ ꯂꯩꯇꯕꯒꯨꯝꯅ ꯊꯣꯛꯏ ꯆꯤꯛꯇ ꯆꯤꯛꯂꯛꯑꯕꯗꯤ ꯋꯥꯈꯜ ꯄꯣꯊꯥꯗꯦ ꯍꯥꯏꯕꯗꯣ ꯆꯨꯝꯃꯤꯅꯦꯀꯣ ꯆꯤꯆꯦ ꯆꯥꯛ ꯑꯝꯇ ꯆꯥꯅꯤꯡꯗ꯭ꯔꯕꯣ ꯅꯥꯎꯆꯥ ꯑꯩ ꯆꯥꯅꯤꯡ ꯊꯛꯅꯤꯡꯕꯒ ꯀꯌꯥ ꯐꯥꯎꯗꯦꯗ ꯑꯩ ꯉꯁꯤꯗꯤ ꯆꯥꯔꯔꯣꯏꯒꯦ ꯅꯪ ꯆꯥꯊꯣꯛꯔꯣꯆꯣ ꯌꯥꯔꯣꯏ ꯌꯥꯔꯣꯏ ꯅꯪꯅ ꯄꯥꯝꯖꯩꯌꯦꯅ ꯄꯥꯕꯨꯡꯅ ꯄꯣꯔꯣꯝꯒ ꯂꯩꯔ ꯊꯨꯡꯉꯣꯏꯅꯦ ꯈꯪꯉꯕ꯭ꯔꯥ ꯅꯥꯎꯆꯥ ꯍꯧꯖꯤꯛ ꯗꯥꯄꯨꯔꯦꯜꯗꯨ ꯀꯝꯗꯧꯔꯝꯒꯅꯤ ꯅꯪꯗꯤ ꯉꯁꯥꯏꯗꯒꯤ ꯑꯗꯨꯒꯤ ꯋꯥꯈꯜ ꯈꯟꯕꯤꯔꯝꯃꯤꯕ ꯑꯣꯏꯔꯦ ꯗꯥꯄꯨꯔꯦꯜꯗꯤ ꯃꯍꯧꯁꯥꯒꯤ ꯃꯍꯧꯁꯥ ꯃꯥꯒꯤ ꯏꯆꯝ ꯆꯝꯅ ꯁꯣꯅꯣ ꯆꯨꯕꯗꯣ ꯑꯗꯨꯝ ꯇꯧꯔꯝꯒꯤꯅꯤꯌꯦ ꯃꯤꯗꯤ ꯉꯁꯥꯏꯅꯅꯦ ꯆꯥꯛꯀ ꯆꯥꯗꯅ ꯉꯟꯇꯥ ꯇꯨꯝꯃꯝꯃꯅꯤ ꯈꯪꯕ꯭ꯔꯥ ꯅꯥꯎꯆꯥ ꯑꯩꯈꯣꯏ ꯑꯅꯤꯁꯦ ꯑꯃꯨꯛ ꯍꯟꯅ ꯎꯅꯔꯛꯀꯅꯤ ꯊꯥꯖꯗ꯭ꯔꯦꯀꯣ ꯀꯩꯗꯧꯕꯩ ꯎꯅꯔꯣꯏꯗꯣꯏꯕ ꯆꯤꯆꯦ ꯗꯥꯄꯨꯔꯦꯜꯗꯣ ꯅꯪ ꯅꯅꯥꯛꯇ ꯍꯦꯛ ꯂꯥꯛꯇ꯭ꯔꯕ ꯑꯩ ꯏꯃꯤꯡ ꯍꯣꯡꯕꯤꯒꯦ ꯈꯪꯕ꯭ꯔꯥ ꯅꯪꯕꯨ ꯃꯥ ꯂꯥꯛꯀꯅꯤ ꯍꯥꯏꯕꯁꯤꯕꯨ ꯊꯥꯖꯕ꯭ꯔꯅꯦ ꯍꯥꯏꯔꯛꯎꯅꯦ ꯀꯃꯥꯏ ꯊꯥꯖꯩꯅꯣꯕ ꯏꯁ ꯆꯤꯆꯦꯒꯤ ꯐꯖꯕꯗ ꯉꯥꯎꯔꯣꯏꯗꯕ ꯄꯥꯈꯪ ꯀꯅꯥꯕꯨ ꯂꯩꯒꯦꯅꯦ ꯄꯥꯈꯪꯗꯤ ꯂꯥꯏꯔꯗꯅ ꯂꯥꯏ ꯐꯥꯎꯕ ꯉꯥꯎꯗꯅꯅꯦ ꯃꯥꯒꯤ ꯃꯅꯥꯛꯇ ꯄꯨꯒꯦ ꯇꯧꯔꯝꯃꯤꯗꯨꯅꯤ ꯑꯗꯨꯕꯨ ꯗꯥꯄꯨꯔꯦꯜꯒꯤ ꯅꯨꯡꯁꯤꯕꯅ ꯂꯥꯏꯗꯒꯤ ꯍꯦꯟꯅ ꯀꯟꯈꯤꯗꯨꯅ ꯅꯝꯗꯅ ꯃꯨꯜꯍꯧꯔꯦꯗꯅ ꯆꯤꯆꯦ ꯆꯤꯆꯦ ꯀꯩꯗꯧꯔꯒꯦ ꯃꯤ ꯑꯩ ꯁꯤ ꯂꯩꯌꯦ ꯆꯤꯆꯦ ꯅꯪ ꯀꯥꯏ ꯂꯩꯒꯦ ꯀꯩꯗꯧꯔꯒꯦ ꯆꯤꯆꯦ ꯏꯝꯐꯥꯜꯗꯒꯤ ꯅꯨꯄꯥ ꯑꯃꯅꯅꯦ ꯆꯤꯆꯦ ꯊꯤꯔꯝꯃꯦ ꯍꯥꯏꯌꯦꯕ ꯕꯣꯂꯦꯔꯣꯁꯨ ꯊꯧꯋꯦ ꯍꯥꯏꯌꯦ ꯍꯥ ꯑꯁꯦꯡꯕꯩꯔꯣ ꯆꯤꯆꯦ ꯉꯥꯏꯈꯣ ꯍꯥꯏꯕ ꯑꯗꯨꯃꯥꯏꯅ ꯆꯠꯄ ꯌꯥꯔꯣꯏ ꯍꯥꯏꯕ ꯀꯩꯅꯣ ꯑꯗꯨꯃꯥꯏꯅꯒ ꯆꯠꯄ ꯌꯥꯔꯣꯏꯌꯦ ꯂꯥꯛꯑꯣꯁꯦ ꯍꯥ ꯂꯥꯛꯑꯣꯕ ꯌꯥꯝ ꯄꯥꯈꯠꯂꯦ ꯍꯥꯏꯕ Hey, nang mem thoi natra. Mane. Noyum karam bano. Noi pabung le hubro. Lewe. Ai na khoi pabung unage. Yum jangchi. Songo. Pabung kakat piro. Pabung! Pabung! Ay, kaidawrage? Pabung lai. Ay ma, ako'y salang bire. Ay, bema, pidaporo. Ay, tombi, chalolo. Taling siya biyo. Sir, ay gida lakpi babu. Ay tada ka wari yum te sage na lakpani. Ekta hay biyo kaidawrage. tada sumdo bune. Ay gi sa amakak yawja base. Mama ga igina pisak pikning idagi. Kari de choy ki gidagi hay duna. Kupshen chen najarak pani. Masi mama mapaw ay wasing idi. Amat ngay rabat hudang ni. Ay gi di mama su yong na isabu hone jari bani. Adibu kongtang kuding choy ki gidra hay bagi. Yam wai. Tada gidi itantani. Mama yawduna hone rakpani. ꯑꯩꯉꯣꯟꯗꯒꯤꯁꯨ ꯇꯥꯗꯅ ꯍꯦꯟꯅ ꯋꯥꯔꯝꯒꯅꯤ ꯍꯥꯏꯕ ꯑꯩ ꯈꯪꯉꯤ
ꯄꯨꯝꯅꯃꯛꯁꯦ ꯑꯩꯉꯣꯟꯗ ꯍꯥꯏꯕꯤꯕꯒꯤ ꯃꯔꯝꯕꯨ दादा वारीसे ते समझनजरागे आईगी इचागा तादगी इचा मेमथोइगा हेक थंगनरकपदगी खुदोंथिबा मयाम अमा थोखरे तादना हनखिबा नुमितुसु इचा नुपादो कारना थोमदगी सोए थोइदोपा असो अपनदी थोइदोंना का हेना सोकपदि नते अदुबु मान मरम ओइरगा हेना सोनबदुदि आई पामदे आईना हाना सु हाइख्रबदुनि मतुंगदा मुहना असीगुम्बु थौदोंसे थोलक्तनबु होनेबियु अदुगा आईगी इचा नुपागी ममीदगी माबु लापथोनहनबियु हाय काय चतोइनो नंदिया असवाई भोक्तनी हाय चतपा यारोइको नपा हालादि नंग सोइदना ngangbirani नोइ पाउने एंगोन याम सेक्शन सिनरम्बनी चतपा यारो हारिसिनिको हाइनरिङैसदना पालायतो मा काय चतके हैबनो खंगदे खंगदे साइबोक चतकनी ये आइना चतपा यारोइना हाइनरम्बिनी उफु मथक्ते लैबे आईगी ब्रीफ केस द फाइल यावनी मधु ओंतो लोथरगा थम्बमु चलो नंग काय चतके हैबनो असवाई भोक्तनी कयाम लुबु थबकनो चतबा यादबा थबकलो कशु लुबु थबक नथे कशु कुइरोय लुदरदि थोखरनो आईगा पतालेन फाउते सोक्सि कैंटीन दगी पोट से खरे लोगदबसु ले पाबुंग आई चतबु सुया यारो ओ नंगबु हौसिते अरुबा थबक नते हाइखिदैनि नंगबु hey kandi bungo ipana haibu yo aina harise nangye pabu oigani pabung wa makhatar kanu aibu son ganu ai sawon hal kanu ko law imudu sango wa gilo ꯐꯣꯜ ꯁꯦ ꯄꯥꯏꯁꯜꯂꯣ ꯐꯣꯜꯁꯤꯗ ꯅꯕꯥꯅꯤ ꯋꯥꯔꯤ ꯁꯥꯟꯅꯕ ꯈꯨꯗꯤꯡꯃꯛ ꯔꯦꯀꯣꯔꯗ ꯇꯧꯒꯗꯕꯅꯤ ꯁꯦ ꯄꯥꯏꯁꯜꯂꯣ ꯄꯥꯏꯁꯜꯂꯣ ꯑꯩꯈꯣꯏꯅꯤ ꯑꯁ꯭ꯋꯥꯏꯗ ꯂꯩꯒꯦ दापारे कैदौरगे नसागदो हुमांगना पिगे इकांकांगिदुबो कैसे तौदे हक्चांग कैसु थोइदोप तौदरे को तौद्रे याम नुंगाइरे अदो दापुरे लाक्ट्रिसे कैदौरगे मपानागा थिंग्ब्रो मा युमदगी मपान थोंद्रे अदो दापारीना मागम तौननबा सिनबियो नंग मागा उननिंब्रने मपाना फना इंगोंदा चैरसु सावरसु आइगे पुनसिसिना दापुरेलबु खकावबा ngमोय अंगावबी सिदी नंगीदमक्ता नबोंग लेरिसिदी इचलगीदमक्ता आइनु फनबा सिनगनी हयेंगी नुमित्ता पुरेनबु नंगिना कुत्ता सोइदन सिनगनी फरे अयुमुक चलगे नंगजु चंगहौरोको होय दापारी चलगे सनखिया फोन अमा लाइनि हेलो प्रोग्राम खुदी माई पाकला नत्रा अदुदी आई मखा ताबदी आई मथंग मथंग थाजनजरगे हाँ ओ ओके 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 थैंक्स सनखिया
ꯑꯩꯈꯣꯏꯒꯤ ꯄ꯭ꯂꯥꯟ ꯈꯨꯗꯤꯡꯃꯛ ꯁꯣꯏꯗꯅ ꯁꯛꯁꯦꯁ ꯑꯣꯏꯔꯅꯤ ꯄꯨꯔꯦꯟꯒ ꯃꯦꯝꯊꯣꯏꯒ ꯍꯌꯦꯡ ꯁꯣꯏꯗꯅ ꯎꯅꯒꯅꯤ ꯀꯔꯤ ꯄꯔꯤꯒ ꯃꯦꯝꯊꯣꯏꯒ ꯋꯥꯔꯤ ꯁꯥꯟꯅꯕ ꯈꯨꯗꯤꯡꯃꯛ ꯁꯤꯗ ꯂꯩꯖꯔꯦ ꯍꯥ ꯑꯣ ꯍꯌꯦꯡꯁꯤ ꯄꯥꯔꯤꯒ ꯃꯦꯝꯊꯣꯏꯒ ꯁꯨꯡꯁꯣꯏ ꯁꯣꯏꯗꯅ ꯎꯅꯔꯒꯗꯕ ꯍꯣꯏ ꯁꯅꯀ꯭ꯌꯥ ꯍꯣꯏ ꯅꯈꯣꯏ ꯈꯨꯗꯤꯡꯃꯛ ꯄ꯭ꯂꯥꯟ ꯑꯝꯇ ꯁꯣꯏꯍꯟꯕ ꯌꯥꯔꯣꯏ ꯀꯔꯤꯒꯨꯝꯕ ꯄ꯭ꯂꯥꯟ ꯁꯣꯏꯔꯛꯑꯕ ꯑꯩꯒꯤ ꯀꯣꯛꯁꯦ ꯁꯣꯏꯗꯅꯃꯛꯀꯤ ꯆꯥꯛꯂꯛꯑꯅꯤ ꯑꯩꯒꯤ ꯀꯣꯛ ꯆꯥꯛꯂꯛꯑꯗꯤ ꯀꯩꯗꯧꯕ ꯍꯥ ꯅꯈꯣꯏ ꯀꯩꯗꯧꯏ ꯈꯪꯉꯦꯗꯅ ꯍꯥ ꯆꯤꯆꯦ ꯗꯥꯄꯨꯔꯦ ꯂꯥꯛꯑꯦ ꯑꯩ ꯗꯥꯄꯥꯔꯤ ꯃꯅꯥꯛꯇ ꯂꯩꯔꯨꯒꯦ ꯑꯗꯣ ꯉꯁꯤꯗꯤꯅꯦ ꯍꯥꯏꯅꯤꯡꯕꯁꯤꯡꯗꯣ ꯂꯣꯏꯅ ꯍꯥꯏꯍꯧꯔꯣ ꯆꯪꯉꯣꯀꯣ ꯗꯥꯄꯥꯔꯤ ꯀꯩ ꯏꯟꯖꯥꯡ ꯆꯥꯔꯛꯀꯦ ꯉꯁꯤꯗꯤ ꯑꯆꯝꯕ ꯑꯣꯏꯅ ꯆꯥꯔꯦ ꯑꯣ ꯑꯩ ꯐꯣꯟ ꯑꯝꯇ ꯇꯧꯒꯦꯀꯣ ꯍꯜꯂꯣ ꯑꯩꯒꯤ ꯋꯥꯁꯤ ꯃꯨꯟꯅ ꯇꯥꯎ ꯀꯅꯥ ꯅꯆꯥꯅꯨꯄꯥꯁꯤ ꯋꯥꯔꯛꯎ ꯑꯩꯅ ꯋꯥꯔꯛꯑꯕꯗꯤ ꯅꯆꯥꯅꯨꯄꯥꯒꯤ ꯍꯛꯆꯥꯡꯁꯦ ꯑꯁꯤꯕ ꯍꯛꯆꯥꯡ ꯑꯣꯏꯅ ꯐꯪꯒꯅꯤ ꯏꯆꯥꯅꯨꯄꯥꯅ ꯀꯔꯤ ꯇꯧꯔꯝꯃꯒꯦꯅꯦ ꯍꯥꯏꯁꯤꯕꯣ ꯐꯣꯟ ꯇꯧꯔꯤꯁꯤ ꯀꯅꯥꯅꯣ ꯑꯩ ꯀꯅꯥꯅꯣ ꯈꯪꯕꯒꯤ ꯃꯊꯧ ꯇꯥꯗꯦꯗ ꯃꯦꯝꯊꯣꯏꯒ ꯑꯃꯨꯛ ꯍꯟꯅ ꯎꯅꯗꯅꯕ ꯍꯣꯠꯅꯧ ꯅꯠꯇ꯭ꯔꯕꯗꯤ ꯐꯠꯇꯕ ꯐꯣꯟ ꯂꯥꯛꯀꯅꯤ ꯍꯩ ꯌꯦꯡꯉꯣ ꯏꯕꯨꯡꯉꯣ ꯑꯩꯉꯣꯟꯗ ꯌꯥꯝꯅ ꯆꯃꯝꯅꯕ ꯑꯃ ꯂꯩꯔꯦ ꯑꯩꯒꯤ ꯏꯆꯥꯅꯨꯄꯥꯁꯦ ꯉꯁꯤ ꯐꯥꯎꯕꯗ ꯑꯩꯅ ꯍꯥꯏꯕꯗ ꯌꯥꯗꯕ ꯑꯃꯠꯇ ꯂꯩꯇꯦ ꯑꯩꯒꯤ ꯏꯆꯥꯅꯨꯄꯥꯅ ꯀꯔꯤ ꯇꯧꯔꯝꯃꯒꯦ ꯑꯃꯨꯛꯇ ꯍꯥꯏꯌꯨꯅꯦ ꯑꯗꯨꯗꯤ ꯅꯆꯥꯅꯨꯄꯥꯒ ꯃꯦꯝꯊꯣꯏꯒꯁꯤ ꯃꯈꯥ ꯂꯩꯀꯥꯏꯒꯤ ꯄꯨꯈ꯭ꯔꯤ ꯃꯄꯥꯟꯁꯤꯗ ꯆꯥꯛꯊꯣꯡꯕꯤ ꯁꯥꯟꯅꯕ ꯂꯥꯛꯏꯔꯣ ꯑꯩ ꯏꯃꯨꯡ ꯃꯅꯨꯡꯒꯤ ꯅꯨꯡꯁꯤꯅꯕꯗꯣ ꯌꯨꯝ ꯃꯅꯨꯡꯗ ꯈꯪꯉꯦꯗꯅ ꯉꯁꯤꯗꯤ ꯅꯆꯥꯅꯨꯄꯥꯁꯤ ꯉꯥꯛꯄꯤꯔꯕꯅꯤ ꯃꯔꯝꯗꯤ ꯃꯦꯝꯊꯣꯏꯅ ꯎꯅꯁꯦꯅ ꯅꯝꯗꯅ ꯀꯧꯊꯣꯛꯄ ꯑꯣꯏꯔ ꯃꯥꯜꯂꯦ ꯐꯔꯦ ꯑꯩ ꯂꯥꯛꯀꯦ ꯂꯩꯔꯝꯃꯨ ꯃꯦꯝꯆꯥ ꯍꯥꯎ ꯑꯩ ꯆꯥꯅꯕ ꯀꯔꯤ ꯀꯔꯤꯅꯣ ꯈꯔ ꯂꯩꯔꯨꯒꯦ ꯉꯥꯛꯇꯪ ꯂꯩꯔꯝꯃꯨꯀꯣ ꯍꯣꯏ ꯗꯥꯄꯥꯔꯤ ꯗꯥꯄꯨꯔꯦꯟ ꯅꯪ ꯄꯥꯕꯨꯡꯅ ꯌꯥꯝ ꯉꯥꯡꯕꯤꯕ꯭ꯔꯥ ꯉꯥꯡꯗꯦꯗ ꯆꯥꯛꯁꯨ ꯏꯊꯤꯅꯤꯡꯉꯥꯏꯅ ꯆꯥꯗꯦ ꯍꯥꯏꯅ ꯇꯥꯏ ꯅꯉꯣꯟꯗꯗꯤ ꯀꯅꯥꯅ ꯍꯥꯏꯕ ꯑꯩ ꯂꯣꯏ ꯈꯪꯉꯦ ꯃꯦꯝꯊꯣꯏ ꯏꯕꯥꯅꯤ ꯃꯇꯝ ꯈꯔ ꯎꯅꯈꯤꯔꯣꯏꯁꯦ ꯑꯩꯒꯤꯁꯦ ꯅꯪꯕꯨ ꯅꯨꯡꯁꯤꯗꯦ ꯎꯅꯅꯤꯡꯗꯦ ꯍꯥꯏꯕꯒꯤ ꯋꯥꯐꯝꯗꯤ ꯅꯠꯇꯦꯀꯣ ꯑꯩ ꯄꯥꯕꯨꯡꯒꯤꯁꯨ ꯈꯜꯂꯒ ꯑꯩꯅ ꯍꯥꯏꯗꯤ ꯄꯥꯕꯨꯡꯅ ꯉꯁꯤ ꯐꯥꯎꯕ ꯑꯩꯒꯤ ꯑꯅꯤꯡꯕ ꯑꯄꯥꯝꯕꯗ ꯑꯗꯨꯝ ꯊꯨꯡꯍꯟꯗꯨꯅ ꯂꯥꯛꯏ ꯑꯄꯥꯝꯕ ꯑꯃꯇꯪ ꯍꯦꯛ ꯍꯥꯏꯔꯨꯕꯗ ꯌꯨꯝꯗ ꯂꯩꯔꯝꯕꯅꯦ ꯇꯥꯍꯜꯂꯦ ꯅꯨꯡꯁꯨ ꯌꯥꯝ ꯅꯨꯡꯁꯤ ꯑꯗꯨꯕꯨ ꯄꯥꯕꯨꯡꯗ ꯃꯤꯅꯝꯕꯗꯤ ꯄꯥꯝꯗꯦ ꯑꯩꯕꯨ ꯄꯤꯁꯛ ꯄꯤꯛꯂꯤꯉꯩꯗꯒꯤ ꯅꯤꯡꯖꯕ ꯑꯃꯒꯤ ꯃꯈꯥꯗ ꯃꯄꯨꯡ ꯃꯔꯩ ꯐꯥꯍꯜꯂꯛꯈꯤꯕꯅꯤ ꯏꯃꯥ ꯄꯥꯕꯨꯡꯒꯤ ꯅꯤꯡꯖꯕ ꯊꯨꯡꯍꯟꯕ ꯍꯥꯏꯕꯁꯦ ꯑꯩꯒꯤꯁꯨ ꯏꯊꯧꯅꯦꯅ ꯈꯜꯂꯤ ꯃꯦꯝꯊꯣꯏ ꯄꯨꯟꯁꯤꯁꯦ ꯑꯔꯦꯝꯕꯗ ꯃꯥꯡꯈ꯭ꯔꯁꯤꯔꯥ ꯐꯥꯎ ꯈꯜꯂꯨꯔꯕꯅꯤ ꯑꯗꯨꯕꯨ ꯍꯤꯡꯅꯤꯡꯕꯒꯤ ꯃꯉꯥꯜ ꯑꯃ ꯐꯥꯎꯔꯛꯂꯤꯕꯁꯤꯁꯨ ꯅꯪꯅ ꯃꯔꯝ ꯑꯣꯏꯔꯒꯅꯤ ꯃꯦꯝꯊꯣꯏ ꯃꯇꯝ ꯈꯔ ꯏꯃꯥ ꯄꯥꯕꯨꯡꯕꯨ ꯇꯞꯅ ꯋꯥꯈꯜ ꯇꯥꯍꯟꯈꯤꯒꯦ ꯀꯩꯒꯨꯝꯕ ꯄꯥꯕꯨꯡꯒꯤ ꯑꯁꯥꯎꯕꯁꯤꯅ ꯅꯦꯝꯊꯧ ꯍꯥꯏꯕ ꯌꯥꯗ꯭ꯔꯕꯗꯤ ꯏꯕꯥꯅꯤ ꯑꯃꯨꯛ ꯍꯟꯅ ꯊꯦꯡꯅꯅꯤ ꯊꯥꯖꯗ꯭ꯔꯦ ꯀꯔꯤꯒꯤ ꯌꯥꯔꯣꯏꯗꯣꯏꯕ ꯑꯩꯅ ꯄꯥꯕꯨꯡꯕꯨ ꯃꯁꯛ ꯃꯨꯟꯅ ꯈꯪꯉꯤ ꯁꯣꯏꯗꯅ ꯋꯥꯈꯜ ꯇꯥꯔꯛꯈꯤꯅꯤ ना सी काखलो चलो काखलो चलो पाबुंग चलो काखलो
Noi mafam sida kedo bulak puno ha. Aigi isa se mo them to ula ibro. Laira sida na ba. Khunggang do pok noi na su. Common sense khang di ne ha. Karino noi pam sia. Karino noi pam sia ayo ba. Aigi rani thom lai ri ba myam siro. Mo them to dro mo lau na nu hone dro su. Nang na pam sia kya no. Se hayo nang na pam sia kya no. Ai pi ge. Isa ge thawai dagi se ne he na lu na ti ne. Se kaya no nang na pam sia kya no. Hayo apam ba du fi ge. Pabunggi wado khara di hen male. Naucha. Dapurel masangam de habeduda. Noina duda wagi ge damna tine. Mama ma mapa ma sok thok sok na lady. Noina ma gi damak ta kari to bi bangam dorige. Mangon de gi lok thok pi banatna. Kari leidana noina mating pang dorige. Pabunggi do sel na maram oiraga napal. Kari. Kari gi napal no ba. Nonsense. Masih thok tuna ba haidana aina noi na yum du da laga phajana herma binatro. Chalo na sak ching de ning de. Nang kadu da ki tholok pa yar ko. Nang hek tholok pa matam da aina ke dogi ngo. Ai bu fate hagen ko. Mama tabra. Kai lagi. Kai lagi yang cuma lo. Yang ping na kau itu bo. Kau itu yang ping itu bo. Hei, nang yum sida ke doli ge ba. Ha? Nang yum sida ke doli ge ba. Kau itu tahu si bo. Kau itu lagi yang bo. Hei, nang nasa tu sena bunga muda bo erga dine. Nang sida karo. Kau itu lagi mau pabung. Ai, isa pure na kau itu orang. Magi engwan tu wakal lang tak halu ba. Nang yam khani ga di. Chalo. Mai ka changu. Nacha lupa dah hangu chalo. Hangu chalo. Kau itu ni boy bu. Ai, ngau ngau ni. Mai ma pam sana tahu si boy bu. As. Ai to makale. Yang oi, ai wai ge. Hayeng na trasi ai. Ngasi no manini sigmanu da puren gi flight ticket ko. Delhi gi demuk to. Ah, mat Delhi de chakda bani. Yare ko, soibe yade. Hello? Hello? Ita. Nang get powder thupiro ba? Kidor gito? Thokta tholo. Ai thongkan da lei ba. Oi tholage. Tholoko. Thame. Kidorge? Sabuk sok silawne. Kaidano ba? O thabam da chalu che. As khoi paung ju yum de lehori. As law ba kui roi ba. Kui diar ko. Ai mafam du da leire. Itong nang lai chibu kaidano. Nahandagi nangbu senalakpa ngasi de nangin nomit sura mane.
ꯍꯜꯂꯣ ꯗꯦꯜꯂꯤ ꯆꯠꯀꯗꯧꯔꯤꯕ ꯅꯆꯥ ꯅꯤꯄꯥꯗꯨꯕꯨ ꯌꯨꯝꯗ ꯂꯩꯕ꯭ꯔꯣ ꯑꯩꯅ ꯅꯆꯥ ꯅꯨꯄꯥꯗꯨ ꯌꯨꯝꯗꯒꯤ ꯃꯄꯥꯟ ꯊꯣꯛꯍꯟꯒꯅꯨ ꯍꯥꯏꯕ ꯅꯠꯇ꯭ꯔꯣ ꯍꯧꯖꯤꯛꯇꯤꯅꯦ ꯃꯦꯝꯊꯣꯏ ꯑꯃꯗꯤ ꯑꯩꯍꯥꯛꯅ ꯀꯔꯤ ꯇꯧꯔꯛꯄ ꯉꯝꯕꯒꯦ ꯍꯥꯏꯕꯗꯣ ꯅꯃꯤꯠꯇꯨ ꯄꯦꯟꯅ ꯌꯦꯡꯉꯣ ꯅꯪꯒꯤ ꯅꯆꯥ ꯑꯩꯈꯣꯏꯒꯤ ꯅꯥꯛꯇ ꯂꯩ ꯃꯈꯥ ꯇꯥꯕ ꯋꯥꯔꯤꯗꯤ ꯀꯣ ꯍꯜꯂꯣ ꯍꯜꯂꯣ ꯇꯥꯃꯣ ꯀꯅꯥ ꯎꯅꯕꯤꯒꯗꯕ ꯑꯩ ꯑꯣꯁꯣꯡꯇ ꯎꯅꯒꯦ ꯀꯅꯥꯅꯦ ꯍꯥꯏꯖꯧꯒꯦ ꯇꯥꯃꯣ ꯀꯔꯅꯦꯜ ꯀꯣꯏꯔꯦꯡꯅꯦ ꯍꯥꯏꯌꯣ ꯁꯥꯔ ꯉꯥꯛꯇ ꯉꯥꯏꯕꯤꯔꯝꯃꯨꯀꯣ ꯑꯩ ꯆꯪꯖꯔꯛꯈꯤꯒꯦ ꯁꯥꯔ ꯀꯩꯗꯧꯔꯦ ꯁꯥꯔ ꯀꯣꯏꯔꯦꯡꯒꯟ ꯑꯃ ꯂꯥꯛꯏ ꯊꯥꯖꯤꯟꯖꯔꯛꯎꯔꯥ ꯑꯩ ꯌꯥꯝ ꯂꯨꯅ ꯇꯤꯟꯅꯕ ꯏꯌꯥꯝꯕꯅꯤꯅꯦ ꯊꯥꯖꯤꯜꯂꯣ ꯊꯥꯖꯤꯜꯂꯣ ꯍꯣꯏ ꯁꯥꯔ ꯁꯥꯔ ꯌꯥꯅꯤ ꯆꯪꯕꯤꯔꯛꯑꯣꯌꯦ ꯁꯥꯔ ꯐꯔꯦ ꯐꯔꯦ ꯊꯣꯏꯕ ꯑꯦ ꯇꯥꯃꯣ ꯂꯦꯡꯖꯟꯕꯤꯔꯣ ꯂꯦꯡꯖꯟꯕꯤꯔꯣ ꯐꯝꯕꯤꯌꯨ ꯇꯥꯃꯣ ꯍꯩꯁ ꯇꯥꯃꯣ ꯀꯔꯤ ꯂꯩꯔꯒꯦ ꯇꯥꯃꯣ ꯑꯩꯒꯤ ꯏꯆꯥꯅꯨꯄꯥ ꯄꯨꯔꯦꯟꯗꯣ ꯉꯁꯤ ꯅꯣꯡꯃ ꯅꯤꯅꯤ ꯁꯨꯔꯦ ꯌꯨꯝꯗ ꯍꯜꯂꯛꯇ꯭ꯔꯤꯕꯁꯤ ꯀꯩꯅꯣꯅꯦ ꯇꯥꯃꯣꯅ ꯇꯥꯛꯄꯤꯔꯤꯁꯤꯕꯣ ꯑꯇꯩ ꯃꯃꯥꯟꯅꯕꯁꯤꯡꯒ ꯅꯣ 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 ꯃꯗꯨ ꯅꯠꯇꯦ ꯑꯩꯅ ꯀꯔꯤꯒꯨꯝꯕ ꯆꯤꯡꯅꯕ ꯈꯔ ꯂꯩ ꯇꯥꯃꯣ ꯍꯦꯛꯇ ꯍꯥꯏꯕꯤꯌꯨ ꯁꯨꯝꯗꯧꯕꯅꯤ ꯁꯤꯅꯤ ꯏꯕꯨꯡꯉꯣ ꯑꯩꯅ ꯆꯤꯡꯅꯕ ꯍꯥꯏꯕꯕꯨ ꯇꯥꯃꯣ ꯑꯗꯨꯒꯤ ꯑꯣꯏꯔꯦ ꯇꯥꯃꯣ ꯆꯩꯒꯤ ꯃꯃꯥꯡꯗꯕꯨ ꯀꯌꯥꯝ ꯀꯨꯏꯅꯕꯨ ꯈꯥꯡ ꯂꯩ ꯉꯝꯗꯣꯏꯅꯣꯗ ꯇꯥꯃꯣ ꯌꯦꯡꯕ ꯇꯥꯔꯦꯗꯅ ꯑꯥꯗ ꯂꯩ ꯅꯪꯕꯨ ꯄꯨꯂꯤꯁꯤ ꯌꯥꯝꯅ ꯊꯥꯗꯣꯛꯍꯟꯅꯤꯡꯕ꯭ꯔꯥꯅꯦ ꯍꯥ ꯃꯃꯥꯡꯒꯤ ꯃꯇꯝꯗ ꯃꯗꯨꯒꯤ ꯈꯨꯗꯣꯡꯆꯥꯕꯗꯣ ꯑꯩꯅ ꯅꯪꯉꯣꯟꯗ ꯀꯌꯥꯔꯛ ꯍꯟꯅ ꯄꯤꯈ꯭ꯔꯦ ꯑꯗꯨꯕꯨ ꯅꯪꯗꯤ ꯅꯈꯣꯡ ꯅꯈꯨꯠ ꯌꯥꯝꯅ ꯌꯥꯎꯕ ꯌꯥꯝꯅ ꯂꯝꯍꯦꯟꯕ ꯅꯨꯄꯥ ꯑꯃꯈꯛ ꯑꯣꯏꯔꯝꯃꯤ ꯑꯗꯨꯕꯨ ꯍꯟꯗꯛꯇꯤ ꯃꯗꯨꯒꯤ ꯈꯨꯗꯣꯡꯆꯥꯕꯗꯣ ꯑꯩꯅ ꯅꯪꯉꯣꯟꯗ ꯊꯨꯒꯥꯏꯕꯤꯔꯣꯏ ꯅꯪ ꯉꯁꯤ ꯐꯥꯎꯕ ꯍꯤꯡꯂꯝꯂꯦ ꯃꯃꯥꯡ ꯊꯛꯇ ꯑꯩꯅ ꯅꯪꯕꯨ ꯁꯤꯔꯦꯅ ꯍꯨꯟꯇꯣꯛꯂꯝꯕꯅꯦ ꯑꯗꯨꯕꯨ ꯅꯪ ꯀꯩꯗꯧꯕ ꯍꯥ ꯍꯣꯏ ꯄꯪꯕ ꯃꯗꯨꯒꯤꯗꯃꯛꯇ ꯑꯩꯅ ꯇꯧꯔꯛꯄ ꯀꯨꯝꯍꯩ ꯅꯪ ꯅꯃꯤꯠꯇ ꯊꯦꯡꯅ ꯌꯦꯡꯉꯨ ꯅꯔꯤꯜ ꯂꯩꯔꯒ ꯑꯩꯒꯤ ꯄꯨꯂꯤꯞꯁꯦ ꯊꯥꯗꯣꯛꯑꯣ ꯀꯔꯤꯕ ꯑꯃꯨꯛ ꯍꯟꯅ ꯄꯥꯡꯒꯟ ꯆꯥꯡ ꯌꯦꯡꯅꯁꯤ ꯅꯠꯇ꯭ꯔꯒꯅ ꯑꯩꯕꯨ ꯈꯨꯗꯛꯁꯤꯗ ꯂꯣꯏꯁꯜꯂꯣ ꯅꯪꯕꯨ ꯑꯩꯅ ꯂꯣꯏꯁꯤꯟꯒꯦ ꯍꯥꯏꯅ ꯈꯜꯂꯝꯃꯕꯗꯤ ꯅꯍꯥꯟ ꯑꯩꯅ ꯅꯪꯕꯨ ꯂꯣꯏꯁꯤꯜꯂꯝꯕ ꯌꯥꯏ ꯑꯗꯨꯕꯨ ꯑꯩꯅ ꯂꯣꯏꯁꯤꯟꯕ ꯃꯇꯝꯗ ꯅꯪꯕꯨ ꯑꯩꯅ ꯇꯔꯥꯏꯅ ꯍꯥꯠꯀꯗꯕ ꯅꯠꯇꯦ ꯍꯧꯖꯤꯛ ꯂꯤꯂꯥ ꯌꯥꯝꯅ ꯋꯥꯠꯂꯤ ꯃꯊꯪ ꯑꯩꯒꯤ ꯄ꯭ꯂꯥꯟ ꯃꯦꯝꯊꯣꯏ ꯃꯁꯦ ꯅꯪꯒ ꯑꯩꯒꯒꯤ ꯂꯥꯟꯅꯦ ꯅꯨꯄꯤ ꯑꯉꯥꯡꯕꯨ ꯈꯨꯠꯂꯥꯏ ꯑꯣꯏꯅ ꯁꯤꯖꯤꯟꯅꯒꯅꯨ ꯃꯦꯝꯊꯣꯏ ꯀꯩꯁꯨ ꯈꯪꯖꯗꯕꯅꯦ ꯌꯦꯡꯅꯕꯗꯤ ꯇꯨꯝꯅ ꯍꯥꯠꯀꯗꯕꯅꯤ ꯑꯃꯠꯇ ꯂꯦꯝꯅ ꯊꯝꯕ ꯌꯥꯗꯦ ꯃꯊꯪ ꯑꯩꯅ ꯇꯧꯊꯣꯔꯛꯄꯗꯣ ꯅꯃꯤꯠꯇꯨ ꯄꯦꯟꯅ ꯌꯦꯡꯉꯨ 시 용신이 꼬실로 용실로 꼬실로 하이 꼬실로 하이 용치 그나가나리 용치부 그나가나리게 ꯀꯩꯗꯧꯕ ꯌꯥꯎꯔꯒꯦ ꯃꯌꯥꯝ 다다 나자누피도 까일레이 꼭토로 ꯀꯩꯅꯣ ꯁꯥꯔ ꯏꯆꯥꯅꯨꯄꯤꯅ ꯀꯔꯤ
ꯑꯍꯟ ꯅꯆꯥꯅꯨꯄꯤ ꯀꯥꯏꯗ ꯂꯩ ꯆꯦꯡꯅ ꯈꯨꯝꯃꯨ ꯕꯨꯡꯉꯣ ꯑꯝꯇ ꯇꯞꯊꯕꯤꯌꯨ ꯏꯪꯅ ꯆꯤꯛꯅ ꯐꯖꯅ ꯈꯟꯅꯁꯤ ꯑꯩꯒꯤ ꯏꯆꯥꯅ ꯀꯔꯤ ꯂꯥꯜꯂꯝꯃꯒꯦ ꯂꯥꯜꯂꯝꯃꯒꯁꯨ ꯃꯄꯥ ꯑꯩꯅ ꯂꯥꯜꯂꯦ ꯍꯥꯏꯖꯒꯦ ꯃꯔꯝꯗꯨꯗꯗꯤ ꯈꯪꯍꯟꯕꯤꯌꯨ ꯀꯩꯗꯧꯕ ꯌꯥꯎꯔꯒꯦ ꯅꯆꯥꯅꯨꯄꯤꯗꯣ ꯀꯧꯊꯣꯔꯛꯑꯣ ꯑꯗꯨꯒ ꯄꯨꯝꯅꯃꯛ ꯈꯪꯒꯅꯤ ꯄꯥꯕꯨꯡ ꯄꯥꯕꯨꯡ ꯀꯩꯗꯧꯕ ꯌꯥꯎꯔꯒꯦ ꯈꯪꯗꯦꯅꯦꯍꯦ ꯃꯌꯥꯝ ꯀꯩꯗꯧꯕ ꯌꯥꯎꯔꯒꯦ ꯈꯪꯗꯦꯅꯦ ꯍꯩ ꯑꯩꯒꯤ ꯏꯆꯥꯅꯨꯄꯥ ꯀꯥꯏ ꯂꯩ ꯁꯦꯡ ꯈꯨꯝꯃꯣ ꯄꯨꯔꯦꯟ ꯀꯥꯏ ꯂꯩ ꯁꯦꯡ ꯈꯨꯝꯃꯣ ꯀꯩꯅꯣꯅꯦ ꯁꯥꯔꯅ ꯇꯥꯛꯄꯤꯔꯤꯁꯤꯕꯣ ꯏꯆꯥꯅꯨꯄꯥ ꯄꯨꯔꯦꯟ ꯊꯤꯕ ꯈꯪꯗ꯭ꯔꯒ ꯏꯆꯥꯅꯨꯄꯤꯗ ꯇꯥꯏꯅꯕꯤꯔꯤꯁꯤꯕꯣ ꯌꯥꯔꯒꯗꯤ ꯃꯐꯝꯁꯦ ꯊꯥꯗꯣꯛꯄꯤꯔꯒ ꯊꯨꯅ ꯆꯠꯄꯤꯈꯤꯕꯅ ꯐꯔꯅꯤ ꯀꯔꯤ ꯃꯐꯝꯁꯦ ꯊꯥꯗꯣꯛꯑ ꯆꯠꯈꯣꯕ ꯅꯠꯇꯦ ꯑꯩꯒꯤ ꯏꯆꯥꯅꯨꯄꯥꯗꯨ ꯐꯥꯖꯤꯜꯂꯒ ꯂꯣꯠꯇꯨꯅ ꯊꯝꯂꯒ ꯑꯩꯒꯤ ꯂꯟ ꯊꯨꯝꯁꯤꯔꯣ ꯅꯣꯏꯅ ꯄꯥꯝꯃꯤꯁꯦ ꯑꯩꯒꯤ ꯂꯟ ꯊꯨꯝꯁꯤꯔꯣ ꯅꯣꯏꯅ ꯄꯥꯝꯃꯤꯁꯤꯕꯣ ꯄꯥꯕꯨꯡ ꯇꯁꯦꯡꯅ ꯗꯥꯄꯨꯔꯦꯜ ꯍꯜꯂꯛꯇꯦ ꯍꯥꯏꯔꯕꯗꯤ ꯗꯥꯄꯨꯔꯦꯜꯒꯤ ꯈꯣꯡꯒꯨꯜꯂꯤꯕ ꯅꯆꯥꯁꯨ ꯌꯥꯎꯖꯒꯦ ꯑꯗꯨꯕꯨ ꯑꯩꯗꯤ ꯀꯩꯁꯨ ꯈꯪꯖꯗꯕ ꯑꯄꯪꯕꯤꯅꯤ ꯅꯪꯒꯤ ꯃꯣꯏꯊꯦꯝ ꯅꯝꯊꯥꯛꯇꯣ ꯑꯩꯉꯣꯟꯗ ꯇꯧꯔꯛꯀꯅꯨ ꯁꯦꯡꯅ ꯈꯨꯝꯃꯨ ꯑꯩꯒꯤ ꯏꯆꯥꯅꯨꯄꯥꯗꯣ ꯀꯗꯥꯏꯗ ꯂꯩ ꯁꯥꯔꯒꯤ ꯋꯥꯐꯝꯗꯣ ꯈꯤꯇꯪꯗꯤ ꯍꯦꯟꯃꯟꯗ꯭ꯔꯥ ꯀꯔꯤꯅꯣ ꯍꯦꯟꯕꯕꯨ ꯃꯐꯝ ꯑꯁꯤꯗ ꯁꯤꯟꯗꯥ ꯄꯧꯗꯥꯅꯕꯅ ꯀꯥꯟꯅꯔꯔꯣꯏ ꯁꯦ ꯅꯨꯄꯤꯁꯤ ꯀꯩꯗ ꯀꯣꯂꯨ ꯀꯔꯤ ꯅꯈꯣꯏꯅ ꯉꯝꯃꯒ ꯑꯩꯒꯤ ꯏꯆꯥꯅꯨꯄꯤꯁꯤ ꯐꯥꯎꯅꯦ ꯅꯈꯣꯏꯒꯤ ꯃꯇꯦꯡ ꯑꯃꯈꯛ ꯂꯧꯔꯨꯕꯒꯤꯗꯃꯛ ꯑꯩ ꯇꯨꯃꯤꯟꯅ ꯁꯨꯝ ꯈꯥꯡꯉꯕꯅꯤ ꯑꯗꯨꯕꯨ ꯏꯆꯥꯒꯤ ꯀꯥ ꯁꯣꯛꯂꯛꯂꯕꯗꯤ ꯑꯩꯁꯨ ꯃꯄꯥ ꯑꯃꯅꯤ ꯆꯍꯤ ꯌꯥꯝꯃꯦ ꯎꯟꯁꯥ ꯈꯨꯖꯤꯜꯂꯛꯂꯦ ꯑꯗꯨꯕꯨ ꯏꯆꯥꯒꯤꯗꯃꯛꯇꯗꯤ ꯊꯧꯅꯥ ꯄꯥꯡꯒꯜ ꯃꯥꯡꯗꯦ ꯐꯥꯎꯅꯦ ꯅꯥꯗꯤ ꯂꯩꯔ ꯐꯥꯎꯅꯦ ꯄꯥꯕꯨꯡ ꯁꯤ ꯌꯧꯔꯗꯤ ꯀꯥꯟꯅꯔꯔꯣꯏ ꯅꯆꯥꯅꯨꯄꯤꯁꯦ ꯑꯣꯐꯤꯁ ꯐꯥꯎꯗꯪ ꯄꯨꯔꯨꯔꯒꯦ ꯑꯗꯨꯒ ꯄꯥꯕꯨꯡꯁꯨ ꯉꯥꯛꯇꯪ ꯂꯥꯛꯄꯤ ꯍꯩ ꯁꯤ ꯄꯣꯔꯣ ꯍꯣꯏ ꯆꯠꯁꯤꯂꯥ ꯄꯥꯕꯨꯡ ꯂꯥꯎꯅꯦ ꯂꯥꯎꯅꯦ ꯀꯥꯟꯅꯔꯣꯏꯅꯦ ꯄꯨꯔꯦꯟ ꯅꯪꯒꯩꯒ ꯑꯍꯥꯟꯕ ꯊꯦꯡꯅꯈꯤꯕꯁꯤ ꯁꯅꯥ ꯈꯔ ꯈꯛꯀꯤ ꯃꯇꯥꯡꯗꯅꯤ ꯑꯩꯅ ꯅꯪꯉꯣꯟꯗ ꯑꯔꯣꯏꯕ ꯑꯣꯏꯅ ꯅꯪ ꯅꯁꯥꯕꯨ ꯀꯟꯖꯅꯅꯕ ꯑꯩ ꯈꯨꯗꯣꯡꯆꯥꯕ ꯑꯃ ꯄꯤꯒꯦ ꯅꯪ ꯁꯦꯡꯅ ꯈꯨꯝꯃꯨꯀꯣ ꯃꯥꯡꯈꯤꯕ ꯁꯅꯥꯒꯤ ꯈꯧꯖꯥꯎꯗꯨ ꯅꯪ ꯀꯗꯥꯏꯗ ꯊꯝꯃꯤ ꯑꯩ ꯃꯃꯥꯡꯗꯁꯨ ꯍꯥꯏꯈ꯭ꯔꯦ ꯃꯗꯨ ꯑꯩꯒ ꯃꯔꯤ ꯑꯃꯇ ꯂꯩꯅꯗꯦ ꯑꯣ ꯅꯔꯤꯟ ꯌꯥꯝꯅ ꯈꯥꯕꯒꯤ ꯃꯑꯣꯡꯅꯤꯅꯦ ꯐꯔꯦ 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 ꯑꯩ ꯅꯪꯉꯣꯟꯗ ꯅꯨꯡꯉꯥꯏꯕ ꯄꯥꯎ ꯑꯃ ꯇꯝꯕꯤꯒꯦꯀꯣ ꯅꯪ ꯃꯥꯡꯈꯤꯕꯒꯤ ꯅꯔꯥꯟ ꯄꯨꯝꯅꯃꯛ ꯃꯦꯝꯊꯣꯏꯗ ꯁꯤꯖꯤꯟꯅꯗꯨꯅ ꯃꯦꯝꯊꯣꯏ ꯍꯧꯖꯤꯛ ꯅꯪꯒꯤ ꯅꯄꯥꯅ ꯐꯥꯗꯨꯅ ꯄꯨꯂꯤꯁ ꯀꯁꯇꯗꯤꯗ ꯃꯥꯕꯨ ꯐꯨ ꯆꯩꯗꯨꯅ ꯋꯥꯍꯪ ꯄꯥꯎꯪ ꯆꯠꯊꯔꯤ ꯅꯪꯒꯤ ꯄꯨꯟꯁꯤ ꯑꯩꯅ ꯍꯧꯖꯤꯛ ꯇꯔꯥꯏ ꯇꯔꯥꯏ ꯂꯣꯏꯁꯤꯟꯈꯤꯕ ꯃꯇꯥꯡ ꯃꯇꯥꯡꯒꯤ ꯅꯨꯡꯉꯥꯏꯕ ꯄꯥꯎ ꯀꯌꯥ ꯑꯃ ꯑꯩꯅ ꯅꯪꯉꯣꯟꯗ ꯇꯝꯃꯛꯈꯤ ꯍꯣꯏ ꯅꯪ ꯍꯧꯖꯤꯛ ꯑꯩꯅ ꯇꯧꯔꯛꯄ ꯊꯕꯛ ꯈꯨꯗꯤꯡꯃꯛꯇ ꯅꯪ ꯈꯤꯇꯪ ꯈꯥꯡ ꯇꯥꯏꯀꯣ ꯅꯪ ꯌꯥꯝꯅ ꯈꯥꯡ ꯀꯟꯗꯥꯏꯅꯦ ꯉꯥꯏꯍꯥꯛ ꯈꯥꯡꯉꯨꯀꯣ ꯍꯣꯏ
ꯆꯨꯝꯕ꯭ꯔꯥ? ꯑꯩ ꯇꯁꯦꯡꯅ ꯗꯥꯄꯨꯔꯦꯜꯕꯨ ꯈꯪꯗꯕꯅꯤ. ꯃꯥ ꯑꯩꯒ ꯅꯨꯡꯁꯤꯅꯖꯕ ꯅꯨꯄꯥꯅꯤ. ꯃꯥꯕꯨ ꯑꯩꯅ ꯀꯃꯥꯏꯅ ꯂꯣꯠꯁꯤꯜꯂꯒ ꯊꯝꯗꯣꯏꯅꯣ? ꯅꯪ ꯍꯥꯏꯔꯔꯣꯏ. ꯍꯥꯏꯔꯔꯣꯏ. ꯅꯪ ꯀꯌꯥꯝ ꯀꯨꯏꯅ ꯈꯥꯡꯈꯤꯗꯣꯔꯤ? ꯅꯪ ꯀꯌꯥꯝ ꯀꯨꯏꯅ ꯈꯥꯡꯈꯤꯗꯣꯔꯤꯒꯦ? ꯄꯨꯔꯦꯟꯒꯤ ꯂꯩꯐꯝ ꯍꯥꯏꯔꯔꯣꯏ ꯅꯪ. ꯆꯝꯐꯥ ꯉꯥꯏꯈꯣ. ꯃꯦꯝꯊꯣꯏ, ꯅꯔꯤꯟ ꯈꯥꯕ ꯁꯥꯕꯅ ꯅꯉꯣꯟꯗ ꯍꯦꯟꯅ ꯁꯣꯛꯀꯅꯤ. ꯄꯨꯔꯦꯟ ꯀꯥꯏꯗ ꯂꯩ ꯍꯥꯏꯌꯨ. ꯁꯦꯡꯅ ꯈꯨꯝꯃꯨ. ꯁꯔ, ꯑꯩ ꯗꯥꯄꯨꯔꯦꯜꯕꯨ ꯇꯁꯦꯡꯅ ꯈꯪꯗꯕꯅꯤ. 이비엠아 아이 이샤기 무샹나 앙아우 하이비도 호이래 마마두슈 싹마루음부터 샤우 하이비 야락들어버니 마샹암데드는 레리비시 꾸이래 이빠 낭원의 쿨루원에드는 하이자리 이샤기 레펌투데리 아묵도 딱 비우니 이비엠아 셰 낭기야 빰바커리노 이빠 비게 바봉 이샤기 레이팜도 아무것도 딱 비우니 비마 이마가 바봉가나 다푸렐부 누시바다기 아이나 다푸렐부 누시바나 사룩 자마 헬레 팟다바 가나기 타윌 실라마나 도칼리바 타우동노 바봉 나사 강다바 생바네 Tamo, thosi. Office-ta oina wari sanarosi. Ichanupa Purena mangkibagi matangsi mem thoisi karimta khangmani thajaraktre. ꯅꯪꯅ ꯇꯧꯔꯤꯕ ꯊꯕꯛꯇꯣ ꯌꯥꯝ ꯄꯥꯡꯗꯕꯒꯤ ꯊꯕꯛꯅꯤ. ꯑꯩꯒꯤ ꯏꯃꯥ ꯀꯗꯥꯏꯗ ꯂꯩ? ꯁꯦꯡꯅ ꯈꯨꯝꯃꯨ. ꯅꯠꯇ꯭ꯔꯕꯗꯤ ꯇꯨꯡꯗ ꯅꯪꯒꯤ ꯑꯐꯕ ꯑꯣꯏꯔꯣꯏ. ꯅꯪꯅ ꯑꯩꯉꯣꯟꯗ ꯅꯣꯡꯃꯩꯅ ꯅꯝꯂꯤꯕꯁꯤ ꯑꯁꯣꯝꯗ ꯅꯪꯒꯤ ꯅꯃꯥꯗ ꯀꯌꯥꯝ ꯀꯥꯏꯔꯛꯀꯅꯤ ꯍꯥꯏꯕꯁꯤ ꯅꯪ ꯈꯪꯗ꯭ꯔ ꯃꯥꯜꯂꯦꯅꯦ. ꯄꯥꯔꯤ, ꯅꯃꯥꯕꯨ ꯇꯦꯛꯇ ꯀꯥꯏꯗꯅ ꯊꯝꯅꯤꯡꯂꯕꯗꯤ ꯅꯪ ꯑꯩꯅ ꯍꯥꯏꯕ ꯊꯕꯛꯁꯤ ꯈꯛ ꯇꯧ. ꯃꯗꯨꯅ ꯅꯪꯒꯤ ꯑꯐꯕ ꯑꯣꯏꯒꯅꯤ. ꯀꯗꯥꯏ? ꯅꯣꯡꯃꯩꯗꯨ ꯄꯤꯔꯛꯎ. ꯀꯗꯥꯏ? ꯁꯦ, ꯐꯣꯟꯁꯤ ꯄꯥꯏꯌꯣ. ꯍꯧꯖꯤꯛꯃꯛ ꯎꯔꯦꯟꯒꯤ ꯑꯄꯥꯗ ꯐꯣꯟ ꯇꯧꯒꯗꯕ. ꯃꯦꯝ ꯊꯣꯏꯕ ꯈꯨꯠꯇꯒ ꯊꯥꯗꯣꯛꯅꯅꯕ ꯐꯣꯟꯁꯤꯗ ꯍꯥꯏꯌꯨ. ꯑꯍꯜ, ꯀꯔꯤꯒꯤꯅꯣ ꯅꯪꯅ ꯃꯦꯝꯊꯣꯏ ꯐꯥꯖꯤꯜꯂꯤꯕꯗꯤ? ꯃꯦꯝꯊꯣꯏ, ꯑꯊꯨꯕ ꯃꯇꯝꯗ ꯊꯥꯗꯣꯛꯑꯣ. ꯑꯗꯨꯒ ꯁꯨꯝ ꯀꯨꯏꯊꯔꯛꯂꯕꯗꯤ ꯃꯈꯥ ꯇꯥꯕ ꯀꯔꯤ ꯇꯧꯔꯛꯀꯅꯤ ꯍꯥꯏꯕꯁꯦ ꯑꯩ ꯀꯣꯟꯅ ꯍꯥꯏꯔꯛꯀꯦ. Kadainone, tamoda tawre haba number do. Amta pirone. ꯉꯥꯏꯈꯣ. ꯃꯦꯝꯊꯣꯏ ꯍꯥꯟꯅ ꯊꯥꯗꯣꯛꯅꯕ ꯇꯧꯁꯤ. ꯑꯩꯒꯤ ꯏꯆꯥꯒꯤ ꯊꯋꯥꯏ ꯍꯥꯟꯅ ꯀꯟꯅꯅꯕ ꯇꯧꯁꯤ. ꯃꯈꯥ ꯇꯥꯕꯗꯨꯗꯤ ꯑꯩꯁꯨ ꯏꯟꯗꯤꯌꯟ ꯑꯥꯔꯃꯤꯒꯤ ꯑꯣꯐꯤꯁꯥꯔ ꯑꯃꯅꯤ ꯍꯥꯏꯕꯗꯣ ꯃꯌꯦꯛ ꯁꯦꯡꯅ ꯈꯪꯍꯟꯒꯦ. Fare tamo. Hai noi kana le. Esai ta phado. Mem thoi tu purga sidam tala oyo. Sir, khangdreda maitra bakshi. Angam mathau yamanbasida isam chamna ison sona leijaba khoisi. Ingbada kibu kisel eda. Bema. Bema. Hojikte thadobani na. Sisda soem torum. Sir, adudi akhoi muk yokjakrage. ꯌꯥꯝ ꯅꯨꯡꯉꯥꯏꯔꯦ ꯏꯕꯨꯡꯉꯣ. ꯑꯩꯈꯣꯏ ꯑꯃꯨꯛ ꯌꯧꯔꯨꯈꯤꯒꯦꯀꯣ. Hoi tamo. ꯆꯠꯁꯤ ꯏꯕꯦꯝꯃ. ꯆꯠꯂꯣ. Lao chasi. ꯅꯪ ꯑꯩꯒꯤ ꯃꯥꯡꯗ ꯀꯌꯥꯝ ꯀꯨꯏꯅ ꯈꯥꯡꯉ ꯂꯩꯗꯣꯔꯤ? ꯑꯩꯅ ꯍꯪꯕꯁꯤ ꯅꯪꯅ ꯈꯨꯝꯕꯁꯤꯅ ꯅꯪꯒꯤ ꯑꯐꯕ ꯑꯣꯏꯒꯅꯤ. ꯍꯣꯏ, ꯋꯦꯜꯀꯝ, ꯋꯦꯜꯀꯝ, ꯋꯦꯜꯀꯝ.
ꯂꯥꯎꯅꯦ ꯅꯪ ꯌꯥꯎꯗ꯭ꯔꯤ ꯊꯕꯛ ꯈꯨꯗꯤꯡꯃꯛꯁꯤꯡꯁꯤ ꯑꯩ ꯃꯥꯏ ꯄꯥꯛꯄ ꯑꯃꯠꯇ ꯉꯝꯗ꯭ꯔꯦꯅꯦ ꯁꯦ ꯐꯣꯟꯁꯤ ꯄꯥꯏꯌꯨ ꯑꯗꯨꯒ ꯃꯄꯥꯗ ꯐꯣꯟ ꯇꯧ ꯃꯁꯥꯒꯤ ꯑꯁꯤꯕ ꯍꯛꯆꯥꯡ ꯂꯧꯕ ꯂꯥꯛꯅꯕ ꯍꯥꯏꯈꯣ ꯑꯗꯨꯒ ꯂꯨꯄꯥ ꯂꯥꯛ 50 ꯑꯃꯁꯨ ꯍꯥꯏꯈꯤꯒꯗꯕꯅꯤ ꯇꯧ ꯇꯧ ꯍꯜꯂꯣ ꯅꯪꯅ ꯅꯪꯒꯤ ꯅꯆꯥꯕꯨ ꯇꯦꯛꯇ ꯀꯥꯏꯗꯅ ꯌꯦꯡꯅꯤꯡꯂꯕꯗꯤ ꯃꯦꯝꯊꯣꯏꯒ ꯀꯣꯟꯅꯅ ꯍꯌꯦꯡꯒꯤ ꯅꯨꯃꯤꯠꯇ ꯂꯨꯄꯥ ꯂꯥꯛ 50. ꯍꯜꯂꯣ ꯍꯜꯂꯣ ꯄꯥꯔꯦ ꯍꯧꯖꯤꯛꯇꯤ ꯅꯪꯒꯤ ꯅꯊꯧꯁꯨ ꯂꯣꯏꯔꯦ ꯅꯪꯅ ꯄꯥꯝꯕ ꯄꯣꯠ ꯈꯨꯗꯤꯡꯃꯛꯁꯨ ꯑꯩꯅ ꯁꯣꯏꯗꯅꯃꯛꯀꯤ ꯄꯤꯔꯒꯅꯤ Pare! ꯑꯩꯒꯤ ꯄꯨꯟꯁꯤꯁꯦ ꯁꯦꯝꯕꯤꯕ ꯃꯄꯨ ꯃꯥꯅ ꯁ꯭ꯋꯥꯏꯐꯥꯎꯗ ꯄꯔꯦꯕꯤꯔꯝꯕ ꯃꯥꯜꯂꯦ Pare! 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 Hali kayo na nagtay! Pare! Itaw! Punsisida! Pangtok daw ba? Tawang kayo na nagtay siya! Pare! Wala ura mali! Nanggi! Wala klaba matamda! Mating bangun topa ay nangbo ang kaya dati pare kare pare ay pamay lagi kita pare ita pare ita ay mado Jangan sih Ma, ako'y laiye. Noibu kana kanano. Mase, kuy na narubududa. Ako'y gamta khangdramani. Hoy. Ako'y parigang haway lamidudi. Imadi pong kaw-kawro re. Noibu kari laige sa sing nalagpa po. Pari na ni Mase. Check up balay. Amta law so na lai ni ba ima. Pari di katay dalay hawiya. Ama di hospital dalay ho re ima. Chachla o ima. Pare pare salasi. ꯑꯩꯕꯨ ꯃꯐꯝꯁꯤꯗ ꯀꯧꯕꯒꯤ ꯃꯔꯝꯅ ꯀꯔꯤꯒꯤ? ꯋꯥꯔꯤꯁꯦ ꯌꯥꯝꯅ ꯇꯞꯅ ꯏꯪꯅ ꯇꯞꯅ ꯁꯥꯒꯗꯕ ꯋꯥꯔꯤꯅꯤ. ꯐꯤꯡꯕ ꯌꯥꯕ ꯅꯠꯇꯦꯅꯦ. ꯆꯥꯔꯒ ꯀꯣꯐꯤꯔ ꯊꯛꯁꯤ ꯑꯗꯨꯒ ꯏꯪꯅ ꯇꯞꯅ ꯋꯥꯔꯤ ꯁꯥꯁꯤꯀꯣ. ꯑꯩꯒꯤ ꯑꯣꯏꯅꯗꯤ ꯍꯥꯏꯔꯤꯕ ꯃꯈꯩꯗꯣ ꯂꯣꯏꯅꯃꯛ ꯌꯥꯔꯦ. ꯑꯩ ꯀꯔꯤ ꯇꯧ ꯍꯥꯏꯕꯅꯣ? ꯑꯗꯨꯗꯪ ꯍꯥꯏꯔꯛꯑꯣ. ꯑꯩꯅ ꯍꯥꯏꯔꯤꯁꯤꯅꯤ. ꯌꯥꯝꯅ ꯏꯪꯅ ꯇꯞꯅ ꯈꯟꯅꯒꯗꯕ ꯋꯥꯔꯤꯅꯤ. ꯅꯪꯅ ꯇꯧꯒꯗꯕ ꯊꯧꯗꯥꯡ ꯌꯥꯝꯅ ꯂꯩꯔꯤ. ꯅꯪ ꯅꯠꯇꯅ ꯀꯅꯥꯒꯨꯝꯕ ꯃꯤꯁꯛ ꯑꯃꯠꯇꯅ ꯇꯧꯕ ꯉꯝꯃꯣꯏꯗꯕ ꯊꯕꯛꯁꯤꯡꯁꯦ ꯂꯣꯏꯅ ꯂꯣꯏꯔꯕ ꯃꯇꯨꯡ ꯅꯪꯅ ꯄꯥꯝꯂꯤꯕ ꯄꯣꯠ ꯑꯩꯅ ꯅꯪꯒꯤ ꯅꯐꯝꯗ ꯁꯣꯏꯗꯅ ꯑꯩꯅ ꯁꯤꯟꯅꯒꯅꯤ. ꯑꯗꯨꯒ ꯑꯩꯅ ꯑꯍꯥꯟꯕꯗ ꯄꯥꯝꯕ ꯍꯥꯏꯕꯕꯨ ꯅꯪ ꯍꯌꯦꯡ ꯃꯦꯝꯊꯣꯏꯗ ꯁꯨꯡꯁꯣꯏ ꯁꯣꯏꯗꯅ ꯆꯠꯀꯗꯕꯅꯤ. ꯑꯗꯨꯒ ꯄꯨꯔꯦꯟꯒ ꯃꯥꯒꯤ ꯄ꯭ꯔꯣꯒ꯭ꯔꯥꯝꯗꯨ ꯍꯥꯏꯕꯗꯤ ꯃꯈꯣꯏꯅꯤ ꯎꯅꯅꯕꯗꯣ ꯅꯪꯅ ꯁꯤꯟꯒꯗꯕꯅꯤ. ꯃꯈꯥ ꯇꯥꯕ ꯊꯕꯛꯅ ꯑꯩꯒꯤꯅꯤ. ꯃꯕꯥꯅꯤ ꯎꯅꯅꯕ ꯁꯤꯟꯕꯅ ꯀꯔꯤ ꯃꯔꯝꯒꯤ? ꯃꯗꯣ ꯅꯪ ꯑꯩꯉꯣꯟꯗ ꯍꯪꯒꯅꯤ. ꯅꯈꯣꯏꯒꯤ ꯇꯧꯐꯝ ꯊꯣꯛꯄ ꯅꯊꯧꯗꯨꯗꯪ
ꯑꯩꯅ ꯃꯇꯥꯡ ꯆꯥꯅ ꯅꯈꯣꯏꯗ ꯑꯩꯅ ꯍꯥꯏꯔꯛꯀꯅꯤ ꯑꯗꯨꯒ ꯑꯃꯅ ꯂꯨꯈꯣꯏꯒ ꯄꯤꯁꯛꯀꯁꯤ ꯄꯨꯡ 24 ꯃꯇꯦꯡ ꯅꯪꯒꯤ ꯄꯥꯡꯅꯕꯒꯤꯗꯃꯛꯇ ꯑꯩꯅ ꯅꯪꯒꯤ ꯅꯅꯥꯛꯇ ꯁꯣꯏꯗꯅꯃꯛꯀꯤ ꯊꯥꯔꯛꯀꯅꯤ ꯑꯩ ꯃꯣꯏ ꯌꯥꯎꯗ꯭ꯔꯁꯨ ꯌꯥꯔꯦ ꯃꯗꯣ ꯅꯪꯅ ꯌꯥꯔꯁꯨ ꯑꯩꯅ ꯌꯥꯗꯦ ꯅꯪ ꯍꯧꯖꯤꯛ ꯁꯣꯛꯄ ꯌꯥꯗꯦ 마, 시 자살로시. 하하하. 빨리 이따오나 이게 마부 아무것도 간비라고 빨리 이따오 이게 마도 마코이가 마코뜨게 로톡봉 당기더래 이따오 난 이부 뭐라고 가놓고 마기 분치 아무것도 간비라고 빨리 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 자네키야, 빠리면 마도 레름들.
Kanano? Kedore. Ayo kanano? Ha? Puren! ꯅꯪꯒꯤ ꯊꯋꯥꯏꯅꯤ ꯈꯜꯂꯤꯕ ꯄꯣꯠꯁꯛꯁꯤ ꯀꯟꯕ ꯉꯝ Mama tabro. Oh, taye taye. Nang to tholo. Kay haige. Phamusida. Kay doragi. Puren se kedore. Mane to sibu karino. Ai yeng bayam ngamdre. Karino ba mane pamli se. Oh, khangde aisu. Mem thoido masa se kap tawnin amuk la em. Ha. Adunara. Oh, aduna ni. Koisune isagi phimam je phasalaktrabani na ne kaino khanaraga ne haijerurasi mani moye pamda tawna phayeba adu oregadi aisu haijeru batare dana mapaduta nonjeru batavne isagi phimamna asuk soklo phawde aikoi ke dabi tumi leidoi adune ne khalisi haugi buna haukrasune kaino khanaraga ne aikoi haijeba tare dana nonjeba tare adudi ibani chalaga mapadu haimine aduna pharani 나이 따따오 나오자 바봉아 비마 네 바봉 레이키브로 레이 이마 까캅비로 야니 지제야 이 바봉 꼭 도우게 Kari leirage ita thajadana lenga isi. Bima saga chemo. Hoi. Hey, ibem yare ngai ko. Lolurano. Babu i thalak pada ngai ri. Wala na bani. Lolurano. Ado. Tada. Tadu sila ese ai di khangde ni. Ai gi lip logui matam silo sila aba. Aduna yum da ngak ta lebu si sangti. Mama na husda hairo kanda da khang bada ngai ri.
ꯀꯩꯁꯨ ꯀꯥꯏꯗꯦꯗ ꯑꯉꯥꯡꯒꯤ ꯆꯦꯛꯑꯞ ꯂꯥꯛꯄꯅꯤꯗ ꯇꯥꯗ ꯑꯩꯒꯤ ꯂꯤꯞ ꯂꯧꯕꯩ ꯃꯇꯝꯁꯤ ꯂꯣꯏꯁꯤꯜꯂꯛꯂꯕꯅꯤꯅ ꯑꯩ ꯇꯥꯗꯗꯒꯤ ꯀꯔꯤꯒꯨꯝꯕ ꯑꯃꯠꯇ ꯅꯤꯖꯒꯦꯅ ꯂꯥꯛꯆꯔꯤꯕꯅꯤ ꯀꯩꯅꯣꯅꯦ ꯁꯥꯔꯅ ꯍꯥꯏꯕꯤꯔꯤꯁꯤꯕꯣ ꯑꯃꯨꯛ ꯅꯤꯖꯕ ꯀꯥꯏꯅ ꯍꯥꯏꯕꯤꯔꯤꯁꯤꯕꯣ ꯈꯪꯗꯕꯅ ꯏꯆꯥ ꯃꯦꯝꯊꯣꯏꯗ ꯑꯩꯈꯣꯏꯁꯦ ꯀꯌꯥꯔꯛꯁꯨ ꯂꯪꯖꯈ꯭ꯔꯦ ꯑꯗꯨꯅ ꯍꯧꯖꯤꯛꯇꯤ ꯃꯦꯝꯊꯣꯏꯁꯦ ꯏꯃꯧ ꯅꯨꯄꯤ ꯑꯣꯏꯖꯔꯒꯦꯗꯅ ꯇꯥꯗꯗꯒꯤ ꯅꯤꯖꯕ ꯂꯥꯛꯆꯔꯤꯕꯅꯤ ꯍꯥ ꯀꯩꯅꯣ ꯍꯥꯏꯕꯤꯔꯤꯁꯤꯕꯣ ꯌꯥꯗꯕ ꯇꯧꯕꯤꯒꯅꯨ ꯇꯥꯗ ꯑꯉꯥꯡ ꯑꯅꯤꯁꯤꯁꯨ ꯃꯁꯥ ꯃꯁꯥꯅ ꯌꯥꯅꯔꯕꯅꯤꯅ ꯕꯦꯝꯃ ꯃꯦꯝꯊꯣꯏ ꯃꯦꯝꯊꯣꯏ ꯁꯤꯗ ꯑꯝꯇ ꯊꯣꯛꯂꯛꯑꯣ ꯍꯩꯃ ꯄꯥꯕꯨꯡ ꯀꯩꯅꯣꯅꯦ ꯃꯁꯤ ꯑꯉꯥꯎꯕꯁꯤꯅ ꯇꯧꯔꯛꯏꯁꯤꯅ ꯄꯥꯕꯨꯡ ꯍꯣꯏ ꯑꯍꯟ ꯃꯁꯦꯟ ꯂꯣꯏ ꯌꯥꯅꯔꯕ ꯅꯠꯇ꯭ꯔꯣ ꯁꯤ ꯊꯣꯛꯀꯅꯤꯁꯦ ꯄꯥꯕꯨꯡ ꯑꯩ ꯉꯍꯥꯟꯅ ꯈꯪꯉꯦꯕ ꯃꯦꯝꯊꯣꯏ ꯑꯩꯅ ꯍꯥꯏꯗ꯭ꯔꯥ ꯑꯩꯈꯣꯏ ꯄꯥꯕꯨꯡꯗ ꯑꯩꯅ ꯋꯥꯈꯜ ꯑꯝꯇꯪ ꯇꯥꯍꯜꯂꯛꯈꯤꯒꯦꯅ ꯑꯩꯈꯣꯏ ꯄꯥꯕꯨꯡ ꯑꯍꯟ ꯃꯁꯦꯟ ꯂꯣꯏ ꯌꯥꯅꯔꯤꯁꯦ ꯎꯔꯕ ꯄꯥꯕꯨꯡ ꯑꯩ ꯅꯃꯧ ꯅꯨꯄꯤꯒ ꯍꯜꯂꯝꯃꯒꯦ ꯑꯩ ꯄꯨꯔꯝꯃꯒꯦꯀꯣ ꯄꯥꯕꯨꯡ ꯂꯥꯛꯑꯣ ꯃꯦꯝꯊꯣꯏ ꯆꯠꯁꯤ ꯂꯥꯛꯑꯣ ꯆꯠꯁꯤ ꯂꯥꯛꯑꯣ ꯆꯠꯁꯤ ꯂꯥꯛꯑꯣ ꯀꯩꯅꯣꯅꯦ ꯍꯜꯂꯝꯃꯒꯦ ꯀꯩꯅꯣꯅꯦ